ꯃꯤꯌꯥꯝꯒꯤꯗꯃꯛꯇ ꯉꯁꯤꯒꯤ ꯇꯣꯄꯤꯛ, ꯄꯨꯛꯆꯦꯜ ꯁꯦꯡꯗꯕꯅ ꯋꯥꯔꯣꯏꯁꯤꯟ ꯄꯨꯔꯛꯇꯕꯅꯤ, ꯍꯥꯏꯕꯗꯤ ꯃꯗꯨꯗꯤ ꯃꯅꯤꯄꯨꯔꯒꯤ ꯏꯔꯥꯡꯁꯤꯅꯤ꯫ ꯏꯔꯥꯡꯁꯤꯒꯤ ꯋꯥꯔꯣꯏꯁꯤꯟ ꯄꯨꯔꯛꯄ ꯉꯝꯗꯕꯗꯨꯒꯤ ꯋꯥꯐꯝꯅꯤ꯫ 2023 3 ꯃꯦꯗꯒꯤ ꯍꯧꯔꯛꯈꯤꯕ ꯏꯔꯥꯡ ꯍꯧꯖꯤꯛ ꯐꯥꯎꯕꯗ, ꯍꯣꯏ, ꯋꯥꯔꯣꯏꯁꯤꯟ ꯑꯃꯗꯤ ꯄꯨꯔꯛꯄ ꯉꯝꯗ꯭ꯔꯤ ꯍꯥꯏꯕꯁꯤꯕꯨꯗꯤ ꯆꯨꯝꯃꯦ꯫ ꯅꯣꯡꯃꯩ ꯀꯥꯞꯅꯗꯦ, ꯑꯗꯨꯒ ꯅꯣꯡꯃꯩ ꯀꯥꯞꯅꯕ ꯂꯦꯞꯈ꯭ꯔꯦ, ꯃꯅꯤꯄꯨꯔꯗ ꯂꯣ ꯑꯦꯟ ꯑꯣꯔꯗꯔꯒꯤ ꯐꯤꯕꯝ ꯂꯥꯛꯁꯜꯂꯦ ꯍꯥꯏꯕꯒꯤ ꯋꯥꯐꯝꯁꯤꯡ ꯀꯔꯤꯁꯤꯡ ꯒꯣꯚꯔꯅꯔꯅ ꯊꯝꯃꯤ꯫ ꯌꯦꯁ, ꯑꯗꯨꯁꯨ ꯆꯥꯎꯔꯥꯛꯅ ꯆꯨꯝꯕꯗꯤ ꯃꯥꯜꯂꯦ, ꯕꯠ ꯃꯅꯨꯡꯗꯗꯤ ꯋꯥꯔꯣꯏꯁꯤꯟ ꯍꯦꯛ ꯍꯥꯏꯔꯛꯄ ꯀꯥꯟꯗꯅꯦ ꯁ꯭ꯋꯥꯏꯗ IDPꯁꯤꯡ, ꯏꯟꯇꯔꯅꯦꯜꯂꯤ ꯗꯤꯁꯄ꯭ꯂꯦꯁ ꯄꯥꯔꯁꯟꯁꯤꯡ, ꯀꯔꯤꯁꯤꯡ ꯀꯦꯝꯗ, ꯔꯤꯂꯤꯐ ꯀꯦꯝꯗ ꯂꯩꯔꯤꯕꯁꯤꯡ, ꯌꯨꯝ ꯍꯟꯅꯤꯡꯉꯛꯄ, ꯌꯨꯝ ꯍꯟꯕꯗꯤ ꯉꯝꯗꯕ, ꯁ꯭ꯋꯥꯏꯒꯤ ꯐꯤꯕꯝꯁꯤꯡ, ꯑꯗꯨꯒ ꯂꯩꯉꯥꯛꯀꯤ ꯃꯥꯏꯀꯩꯗꯒꯤ ꯇꯥꯔꯒꯦꯠ ꯑꯃꯗꯤ ꯊꯝꯕ ꯃꯥꯜꯂꯦ꯫ ꯍꯥꯏꯗꯤ ꯃꯇꯝꯁꯤꯐꯥꯎꯗ IDPꯁꯤꯡ ꯃꯌꯨꯝꯗ ꯐꯦꯁ ꯋꯥꯏꯁꯇ ꯍꯜꯍꯟꯒꯦ ꯍꯥꯏꯕꯒꯤ ꯋꯥꯐꯝ ꯑꯃꯗꯤ ꯂꯩꯕꯗꯤ ꯃꯥꯜꯂꯦ꯫ ꯇꯧꯒꯗꯧꯕ ꯊꯕꯛꯇ ꯌꯥꯝ ꯊꯨꯅ ꯄꯥꯡꯊꯣꯛꯄ ꯍꯥꯏꯕꯗꯨꯃꯗꯤ ꯎꯗꯤ ꯎꯈꯤꯗ꯭ꯔꯦ꯫ ꯑꯗꯨꯒ ꯄꯤꯁ ꯄ꯭ꯔꯣꯁꯦꯁꯀꯤ ꯃꯇꯥꯡꯗ ꯃꯥꯏꯀꯩ ꯑꯅꯤꯒꯤ ꯔꯤꯄ꯭ꯔꯖꯦꯟꯇꯦꯇꯤꯞꯁꯤꯡ ꯀꯔꯤꯁꯤꯡ ꯋꯥꯔꯤ ꯁꯥꯕꯒꯤ ꯐꯤꯕꯝꯗꯨꯃ ꯍꯧꯖꯤꯛ ꯐꯥꯎꯗ ꯃꯗꯨꯁꯨ ꯌꯥꯝ ꯌꯥꯡꯅ ꯆꯪꯁꯤꯟꯕꯒꯤ ꯃꯃꯤ ꯑꯃꯗꯤ ꯇꯥꯗꯤ ꯇꯥꯗꯦ꯫ ꯑꯗꯨ ꯋꯥꯔꯣꯏꯁꯤꯟ ꯍꯥꯏꯔꯛꯄ ꯀꯥꯟꯗ ꯋꯥꯔꯣꯏꯁꯤꯟꯁꯤ ꯀꯗꯥꯏꯗꯅꯣ ꯍꯥꯏꯕꯒꯤ ꯋꯥꯐꯝ ꯑꯃ, ꯋꯥꯍꯪ ꯑꯃ ꯌꯥꯝ ꯆꯥꯎꯅ ꯂꯩꯔꯤ꯫ ꯑꯗꯨꯒ ꯉꯔꯥꯡꯁꯦ ꯐꯪꯁꯟ ꯑꯃ ꯇꯧꯕꯅꯦ, ꯃꯔꯨꯑꯣꯏꯅ ꯐꯪꯁꯟ ꯑꯃ ꯇꯧꯕ ꯀꯥꯟꯁꯤꯗꯩꯗ ꯃꯅꯤꯄꯨꯔꯒꯤ ꯍꯥꯟꯅꯒꯤ ꯆꯤꯐ ꯃꯤꯅꯤꯁꯇꯔ ꯑꯣꯏꯕꯤꯔꯝꯕ, ꯆꯍꯤ 15 ꯃꯅꯤꯄꯨꯔꯗ ꯆꯤꯐ ꯃꯤꯅꯤꯁꯇꯔ ꯑꯣꯏꯕꯤꯔꯝꯃꯕ ꯑꯣꯀ꯭ꯔꯝ ꯏꯕꯣꯕꯤꯅ ꯊꯝꯕꯤꯕ ꯋꯥꯐꯝꯅꯤ, ꯃꯗꯨꯗꯤ ꯄꯨꯛꯆꯦꯜ ꯁꯦꯡꯗꯕꯅ ꯋꯥꯔꯣꯏꯁꯤꯟ ꯄꯨꯔꯛꯇꯕꯅꯤ ꯍꯥꯏꯕ ꯋꯥꯐꯝꯁꯦ ꯑꯩ ꯋꯥꯐꯝ ꯅꯠꯇꯦ꯫ ꯑꯗꯨ ꯌꯥꯝ ꯂꯨꯝꯅ ꯂꯧꯏ꯫ ꯌꯥꯝ ꯂꯨꯝꯅ ꯂꯧꯕꯅ ꯃꯔꯝ ꯀꯔꯤꯅꯣ ꯍꯥꯏ ꯀꯥꯟꯗ, ꯃꯅꯤꯄꯨꯔꯒꯤ ꯄꯣꯂꯤꯇꯤꯛꯁ ꯍꯥꯏꯕ ꯀꯥꯟꯗ ꯆꯍꯤ 15 ꯆꯤꯐ ꯃꯤꯅꯤꯁꯇꯔ ꯑꯣꯏꯕꯤꯔꯝꯕ ꯑꯩꯁꯦ ꯃꯅꯤꯄꯨꯔꯒꯤ ꯃꯔꯝꯗ ꯍꯥꯏꯕ ꯇꯥꯏ, ꯃꯅꯤꯄꯨꯔꯒꯤ ꯏꯁꯨꯁꯤꯡ ꯀꯔꯤꯁꯤꯡ ꯂꯣꯏꯅ ꯊꯦꯡꯅꯔꯒ ꯂꯥꯛꯄꯅꯤꯅ, ꯃꯔꯨꯑꯣꯏꯅ ꯍꯥꯏꯔꯛꯄ ꯋꯥꯐꯝꯁꯤ ꯂꯨꯝꯅ ꯂꯧꯗꯕ ꯌꯥꯗꯦ꯫ ꯑꯗꯨꯒ ꯀꯔꯤꯒꯨꯝꯕ ꯃꯇꯝꯗ ꯃꯤꯌꯥꯝꯅ ꯑꯗꯨꯝ ꯉꯥꯡꯅꯕ ꯂꯩ, ꯃꯗꯨꯗꯤ ꯏꯔꯥꯡ ꯍꯦꯛ ꯍꯧꯔꯛꯄ ꯀꯔꯤꯒꯤꯗꯃꯛꯇꯅꯣ ꯈꯪꯂꯥꯛ ꯂꯥꯛꯁꯤꯟꯕ ꯉꯝꯈꯤꯗ꯭ꯔꯤꯕ, ꯈꯪꯂꯥꯛ ꯂꯥꯛꯁꯤꯟꯅꯕ ꯍꯣꯠꯅꯗ꯭ꯔꯤꯕ ꯀꯔꯤꯒꯤꯅꯣ, ꯑꯁꯨꯛ ꯁꯥꯡꯅ ꯆꯠꯍꯜꯂꯤꯕ ꯀꯔꯤꯒꯤꯅꯣ, ꯑꯁꯨꯛ ꯁꯥꯡꯅ ꯆꯠꯂꯤꯕꯒꯤ ꯃꯔꯝꯁꯦ ꯇꯤꯟꯅꯕ, ꯑꯃꯨꯛ ꯍꯟꯖꯟꯅꯕ, ꯑꯃꯨꯛ ꯌꯥꯅꯁꯟꯕꯗꯨ ꯋꯥꯅꯅꯕꯒꯤ ꯑꯗꯨꯋꯥꯏꯗꯨꯗ ꯊꯑꯣꯏꯅ ꯑꯣꯏꯍꯟꯕ꯭ꯔꯥ ꯍꯥꯏꯕꯒꯤ ꯋꯥꯍꯪꯁꯦ ꯑꯗꯨꯝ ꯍꯪꯉꯒꯗꯤ ꯂꯥꯛꯏ꯫ ꯃꯗꯨꯒꯤ ꯆꯞ ꯆꯥꯕ ꯏꯚꯤꯗꯦꯟꯁ ꯍꯥꯏꯕ ꯇꯥꯏ, ꯄ꯭ꯔꯨꯐꯁꯤꯡ ꯀꯔꯤꯁꯤꯡꯗꯤ ꯂꯩꯗꯤ ꯂꯩꯇꯕꯅꯤꯅ, ꯃꯁ꯭ꯋꯥꯏꯁꯦ ꯈꯔ ꯈꯔ ꯅꯤꯡꯐꯨꯡ ꯅꯤꯡꯐꯨꯡ ꯉꯥꯡꯅꯔꯁꯨ, ꯆꯞ ꯆꯥꯅꯃꯛ ꯍꯦꯛꯇꯃꯛ ꯊꯦꯡꯅꯕ ꯉꯥꯡꯅꯕ, ꯑꯗꯨꯋꯥꯏ ꯐꯤꯕꯝꯗꯨꯃꯗꯤ ꯎꯕꯗꯤ ꯎꯗꯦ꯫ ꯑꯗꯨꯕꯨ ꯍꯣꯏ, ꯀꯔꯤꯒꯨꯝꯕ ꯀꯥꯟꯗ ꯃꯇꯝ ꯄꯨꯝꯕꯗ ꯏꯚꯤꯗꯦꯟꯁ ꯂꯩꯕ ꯂꯩꯇꯕ, ꯃꯤꯌꯥꯝꯅ ꯉꯥꯡꯅꯔꯕ, ꯃꯤꯌꯥꯝꯗ ꯐꯥꯎꯔꯕ ꯍꯥꯏꯁꯦ ꯀꯔꯤꯒꯨꯝꯕ ꯈꯔꯗꯤ ꯃꯃꯤ ꯇꯥꯔꯦ ꯍꯥꯏꯕꯗꯨꯒꯤ ꯉꯁꯤꯗꯤ ꯑꯃꯨꯛ ꯅꯧꯍꯧꯅꯅ ꯉꯔꯥꯡꯒꯤ ꯊꯝꯕꯤꯔꯛꯄ ꯋꯥꯐꯝꯁꯤꯅ ꯑꯃꯨꯛ ꯅꯧꯍꯧꯅꯅ ꯍꯥꯏꯕ ꯇꯥꯔꯦ, ꯑꯃꯨꯛ ꯅꯧꯍꯧꯅꯅ ꯅꯤꯡꯁꯤꯡꯍꯜꯂꯦ, ꯃꯗꯨꯗꯤ ꯄꯨꯛꯆꯦꯜ ꯁꯦꯡꯗꯕ ꯑꯃꯗꯤ ꯌꯥꯎꯕ꯭ꯔꯥ ꯁꯦꯟꯇꯔ ꯂꯩꯉꯥꯛꯀꯤ ꯃꯥꯏꯀꯩꯗꯒꯤ ꯍꯥꯏꯕꯁꯤꯅꯤ꯫ ꯑꯗꯨꯅ ꯉꯁꯤꯒꯤ ꯇꯣꯄꯤꯛꯁꯦ ꯄꯨꯛꯆꯦꯜ ꯁꯦꯡꯗꯕꯅ ꯋꯥꯔꯣꯏꯁꯤꯟ ꯄꯨꯔꯛꯇꯕꯅꯤ ꯍꯥꯏꯕꯁꯤꯅꯤ꯫ ꯑꯗꯨꯒ ꯏꯍꯥꯟ ꯍꯥꯟꯅ ꯌꯦꯡꯕꯤꯔꯤꯕ ꯄꯨꯝꯅꯃꯛꯄꯨ ꯁꯔꯠꯆꯟꯗ꯭ꯔ ꯁꯔꯃꯅ ꯏꯝꯄꯦꯛ ꯅ꯭ꯌꯨꯁꯀꯤ ꯃꯅꯨꯡ ꯍꯨꯠꯅ ꯇꯔꯥꯝꯅ ꯑꯣꯛꯆꯔꯤ꯫ ꯂꯣꯏꯅꯅ ꯉꯁꯤꯒꯤ ꯇꯣꯄꯤꯛꯁꯤꯗ ꯈꯟꯅꯅꯕ ꯂꯦꯡꯁꯤꯟꯕꯤꯔꯤꯕ ꯒꯦꯁꯁꯤꯡꯗꯤ ꯍꯧꯖꯤꯛꯀꯤ ꯑꯣꯏꯅ ꯑꯩꯒꯤ ꯏꯊꯪ ꯐꯝꯕꯤꯔꯤꯕꯁꯤ ꯄꯤ ꯕꯪꯀꯤꯝ ꯆꯟꯗ꯭ꯔ ꯃꯩꯇꯩ, ꯁ꯭ꯄꯣꯛꯁꯄꯥꯔꯁꯟ, ꯃꯅꯤꯄꯨꯔ ꯄ꯭ꯔꯗꯦꯁ ꯀꯣꯡꯒ꯭ꯔꯦꯁ ꯀꯃꯤꯇꯤꯅꯤ꯫ ꯑꯩ ꯏꯍꯥꯟ ꯍꯥꯟꯅ ꯕꯪꯀꯤꯝ ꯆꯟꯗ꯭ꯔꯕꯨ ꯇꯔꯥꯝꯅ ꯑꯣꯛꯆꯔꯤ꯫ ꯑꯗꯨꯒ ꯕꯪꯀꯤꯝ ꯆꯟꯗ꯭ꯔꯒꯤ ꯑꯣꯏꯗ ꯑꯩ ꯌꯦꯠꯇ ꯊꯪꯅ ꯐꯝꯃꯤꯟꯅꯖꯔꯤꯕꯁꯤ ꯔꯤꯡꯀꯨ ꯈꯨꯃꯨꯛꯁꯝ, ꯑꯦꯗꯤꯇꯔ, ꯏꯝꯐꯥꯜ ꯇꯥꯏꯝꯁꯅꯤ꯫ ꯑꯩ ꯃꯔꯨꯞ ꯔꯤꯡꯀꯨꯕꯨꯁꯨ ꯇꯔꯥꯝꯅ ꯑꯣꯛꯆꯔꯤ꯫ ꯑꯍꯨꯝꯁꯨꯕ ꯒꯦꯁꯁꯤ ꯌꯨꯝꯒꯤ ꯊꯕꯛ ꯑꯃ, ꯍꯥꯟꯅꯗꯤ ꯑꯗꯨꯝ ꯑꯦꯡꯒꯦꯖ ꯇꯧꯖꯕꯅꯤ, ꯑꯗꯨꯕꯨ ꯌꯨꯝꯒꯤ ꯊꯕꯛ ꯑꯆꯤꯟꯕ ꯑꯃ ꯂꯥꯛꯄꯗꯒꯤ ꯇꯉꯥꯏ ꯐꯗꯅ ꯆꯠꯇꯕ ꯌꯥꯗꯕꯒꯤ ꯆꯠꯄꯅꯤ꯫ ꯌꯦꯁ, ꯍꯦꯛ ꯍꯧꯒꯠꯄꯤꯔꯝꯃꯣ, ꯑꯗꯨꯒ ꯃꯔꯛꯇ ꯌꯥꯎꯅꯅꯕ ꯑꯩ ꯂꯥꯛꯆꯒꯦ ꯍꯥꯏꯕꯅꯤ꯫ ꯑꯗꯨꯋꯥꯏꯒꯤ ꯊꯥꯖꯕ ꯑꯃ ꯄꯤꯔꯛꯄ, ꯍꯥꯟꯅ ꯁꯨꯝ ꯌꯥꯎꯕꯤꯕꯅꯤꯅ ꯃꯤꯡꯃꯛꯇꯤ ꯂꯥꯎꯊꯣꯛꯇ꯭ꯔꯒꯁꯨ ꯑꯍꯨꯝꯁꯨꯕ ꯒꯦꯁꯁꯤ ꯑꯌꯦꯡꯕꯁꯤꯡꯒꯤ ꯑꯣꯏꯅ ꯁꯁꯄꯦꯟꯁꯇ ꯊꯝꯖꯔꯒꯦ꯫ ꯑꯗꯨꯒ ꯑꯩꯈꯣꯏ ꯏꯝꯄꯦꯛ ꯇꯤꯚꯤꯒꯤ ꯃꯥꯏꯀꯩꯗꯗꯤ ꯃꯁꯦ ꯑꯇꯣꯞ ꯑꯇꯣꯞꯄ ꯄꯣꯂꯤꯇꯤꯀꯦꯜ ꯄꯥꯔꯇꯤꯁꯨ ꯍꯥꯏꯗꯤ ꯍꯥꯏꯖꯕꯅꯤ, ꯇꯧꯕꯇꯕꯨ ꯁꯪꯗꯕ ꯄ꯭ꯂꯁ ꯑꯥꯎꯠ ꯑꯣꯐ ꯁꯦꯁꯟ ꯑꯣꯏꯕꯅ ꯃꯔꯝ ꯑꯣꯏꯔꯀꯥꯟꯗ ꯌꯥꯎꯕ ꯉꯝꯃꯔꯣꯏ, ꯃꯊꯪꯗ ꯌꯥꯎꯖꯒꯦ ꯍꯥꯏꯕꯒꯤ ꯐꯤꯕꯝꯗꯨꯅꯤ꯫ ꯏꯍꯥꯟ ꯍꯥꯟꯕꯒꯤ ꯑꯣꯏꯅ ꯑꯣꯄꯅꯤꯡ ꯔꯤꯃꯥꯔꯛꯁ ꯍꯥꯏꯕ ꯇꯥꯏ, ꯃꯔꯨꯑꯣꯏꯅ ꯃꯁꯤꯒꯤ ꯄꯨꯛꯆꯦꯜ ꯁꯦꯡꯗꯕꯅ ꯋꯥꯔꯣꯏꯁꯤꯟ ꯄꯨꯔꯛꯇꯕꯅꯤ ꯍꯥꯏꯕꯁꯤ ꯕꯪꯀꯤꯝ, ꯁꯤꯑꯦꯜꯄꯤ ꯂꯤꯗꯔ ꯑꯗꯨꯒ ꯍꯥꯟꯅꯒꯤ ꯆꯤꯐ ꯃꯤꯅꯤꯁꯇꯔ ꯑꯣꯏꯕꯤꯔꯝꯃꯕ ꯑꯣꯀ꯭ꯔꯝ ꯏꯕꯣꯕꯤꯒꯤ ꯃꯆꯤꯟꯗꯒꯤ ꯊꯣꯛꯂꯛꯄꯅꯤꯅ ꯃꯥꯒꯤ ꯋꯥꯐꯝ ꯑꯣꯏꯅ ꯂꯧꯕ ꯅꯠꯇ꯭ꯔꯒꯅ ꯑꯦꯁ ꯑꯦ ꯍꯣꯜ ꯃꯅꯤꯄꯨꯔ ꯄ꯭ꯔꯗꯦꯁ ꯀꯣꯡꯒ꯭ꯔꯦꯁ ꯀꯃꯤꯇꯤꯒꯤ ꯃꯥꯏꯀꯩꯗꯒꯤ ꯍꯥꯏꯔꯤꯕ ꯋꯥꯐꯝꯁꯦ ꯀꯣꯡꯒ꯭ꯔꯦꯁꯅ ꯊꯝꯕꯤꯔꯛꯄꯅꯦꯅ ꯂꯧꯕ ꯌꯥꯕ꯭ꯔꯥ? ꯑꯗꯨꯒ ꯃꯁꯤꯒꯤ ꯋꯥꯐꯝꯁꯦ ꯊꯝꯕꯤꯔꯛꯄꯁꯦ, ꯍꯣꯏ, ꯀꯔꯤꯒꯨꯝꯕ ꯈꯔꯗꯤ ꯁꯣꯏ ꯂꯩꯔꯝꯗꯧ ꯃꯥꯜꯂꯦ꯫ ꯑꯗꯨꯒ ꯃꯔꯨꯑꯣꯏꯅ ꯍꯧꯖꯤꯛ ꯃꯅꯤꯄꯨꯔꯒꯤ ꯐꯤꯕꯝꯁꯦ ꯏꯔꯥꯡꯕꯨꯗꯤ ꯌꯥꯝ ꯀꯟꯕꯃꯛ ꯅꯠꯇ꯭ꯔꯁꯨ ꯋꯥꯔꯣꯏꯁꯤꯟ ꯑꯃꯗꯤ ꯄꯤꯕꯗꯤ ꯉꯝꯗꯤ ꯉꯝꯗ꯭ꯔꯤ꯫ ꯑꯗꯨꯅ ꯋꯥꯔꯣꯏꯁꯤꯟ ꯄꯤꯕ ꯍꯥꯏꯁꯦ ꯄꯨꯛꯆꯦꯜ ꯁꯦꯡꯕ ꯑꯃ ꯆꯪꯉꯤ, ꯁꯦꯟꯇꯔ ꯄꯨꯛꯆꯦꯜ ꯁꯦꯡꯗꯦ ꯍꯥꯏꯕꯒꯤ ꯃꯃꯤꯗꯨꯔ ꯁꯤꯅꯤ꯫ ꯁꯤ ꯆꯍꯤ 2ꯒ ꯊꯥ 3 ꯐꯥꯔꯦ ꯍꯧꯖꯤꯛ ꯃꯅꯤꯄꯨꯔꯒꯤ ꯊꯣꯛꯏꯕ ꯄ꯭ꯔꯦꯖꯦꯟ ꯀ꯭ꯔꯥꯏꯁꯤꯁꯁꯦ꯫ ꯊꯣꯛꯏꯕ ꯀ꯭ꯔꯥꯏꯁꯤꯁꯁꯦ ꯑꯩꯈꯣꯏ ꯀꯣꯡꯀ꯭ꯔꯤꯠ ꯑꯣꯏꯕ ꯔꯣꯗ ꯃꯦꯞ ꯑꯃ ꯑꯩꯈꯣꯏ ꯁꯦꯟꯇꯔꯗꯒꯤ ꯑꯣꯏꯁꯅꯨ, ꯁ꯭ꯇꯦꯠꯇꯒꯤ ꯑꯣꯏꯁꯅꯨ, ꯄꯥꯜꯂꯤꯕ ꯕꯤꯖꯦꯄꯤꯒꯤ ꯁꯔꯀꯥꯔ ꯍꯥꯏꯕ ꯇꯥꯔꯦ, ꯃꯁꯤꯅ ꯑꯩꯈꯣꯏ ꯃꯁꯛ ꯊꯣꯛꯄ, ꯌꯥꯝꯅ ꯚꯤꯖꯤꯕꯜ ꯑꯣꯏꯕ, ꯌꯥꯝꯅ ꯇ꯭ꯔꯥꯟꯁꯄꯦꯔꯦꯟꯁꯤ ꯂꯩꯕ, ꯑꯗꯨꯒ ꯑꯩꯈꯣꯏ ꯂꯩꯕꯥꯛꯀꯤꯅꯦꯅ ꯈꯜꯂꯒ ꯄꯕ꯭ꯂꯤꯛ ꯑꯣꯔꯤꯌꯦꯟꯇꯦꯠ ꯑꯣꯏꯕ ꯁ꯭ꯇꯦꯠꯁꯤꯗ ꯐꯖꯅ ꯐꯣꯀꯁ ꯇꯧꯔꯒ ꯃꯥꯒꯤ ꯔꯨꯠ ꯀꯣꯁꯅ ꯀꯔꯤꯅꯣ, ꯀꯣꯔ ꯏꯁꯨꯅ ꯀꯔꯤꯅꯣ ꯍꯥꯏꯕꯅꯆꯤꯡꯕꯁꯦ ꯃꯁꯤ ꯐꯖꯅ ꯑꯩꯈꯣꯏ ꯁ꯭ꯇ꯭ꯔꯤꯝꯂꯥꯏꯟ ꯇꯧꯊꯣꯛꯇꯕꯗꯧꯅ ꯉꯁꯤ ꯐꯥꯎꯕꯗ ꯕꯤꯖꯦꯄꯤꯅ ꯂꯩꯔꯤꯁꯦ꯫ ꯃꯁꯤ ꯀꯔꯤꯒꯤꯅꯣ ꯍꯥꯏꯕ ꯀꯣꯏꯁꯟꯁꯦ ꯑꯩꯈꯣꯏ ꯀꯣꯡꯒ꯭ꯔꯦꯁ ꯄꯥꯔꯇꯤꯅ ꯈꯛ ꯍꯪꯕ ꯅꯠꯇꯦ, ꯃꯅꯤꯄꯨꯔ ꯄ꯭ꯔꯖꯥ ꯃꯤꯄꯨꯝ ꯈꯨꯗꯤꯡꯃꯛꯀꯤ ꯑꯩꯈꯣꯏ ꯋꯥꯍꯪꯅꯦꯕ ꯃꯁꯤ꯫ ꯑꯗꯨ ꯃꯁꯤ ꯑꯩꯈꯣꯏ ꯑꯣꯅꯔꯦꯕꯜ CLP ꯂꯤꯗꯔꯅ ꯍꯥꯏꯈꯤꯕ ꯋꯥꯐꯝꯁꯤ ꯉꯔꯥꯡꯅ ꯑꯍꯥꯟꯕ ꯅꯠꯇꯦ, ꯃꯃꯥꯡꯗꯁꯨ ꯀꯌꯥꯔꯛ ꯍꯥꯏꯈ꯭ꯔꯦ꯫ ꯑꯩꯈꯣꯏ 2024ꯗꯁꯨ ꯑꯩꯈꯣꯏ ꯃꯍꯥꯛꯅ ꯃꯁꯤ ꯌꯥꯝꯅ ꯕꯣꯜ ꯑꯣꯏꯕ ꯁ꯭ꯇꯦꯠꯃꯦꯟ ꯑꯃ ꯊꯝꯈ꯭ꯔꯕꯅꯦꯕ꯫ ꯑꯣꯀꯦ꯫ ꯃꯁꯤꯗꯩꯗ ꯑꯩꯈꯣꯏꯅ ꯂꯥꯛꯅꯤꯡꯉꯤꯗꯤ, ꯀꯔꯤꯒꯤꯅꯣ ꯁꯦꯟꯇꯔꯗ ꯂꯩꯔꯤꯕ ꯑꯩꯈꯣꯏꯒꯤ BJP ꯁꯔꯀꯥꯔꯁꯦ ꯄ꯭ꯔꯤꯊꯤꯕꯤꯁꯤꯗ ꯑꯩꯈꯣꯏꯒꯤ ꯋꯥꯔꯜꯒꯤ ꯐꯣꯔꯊ ꯄꯣꯖꯤꯁꯟꯅꯦ ꯍꯥꯏꯔꯤꯕꯅꯦ ꯃꯤꯂꯤꯇꯔꯤ ꯃꯥꯏꯠꯇ꯫ ꯑꯁꯨꯛ ꯌꯥꯝꯅ ꯃꯥꯏꯇꯤ ꯑꯣꯏꯔꯕ, ꯑꯁꯨꯛ ꯌꯥꯝꯅ ꯑꯩꯈꯣꯏꯒꯤ ꯄꯥꯋꯔꯐꯨꯜ ꯑꯣꯏꯕ ꯂꯩꯕꯥꯛꯁꯤꯅ ꯄꯤꯛꯈ꯭ꯔꯕ ꯃꯅꯤꯄꯨꯔꯒꯨꯝꯕ ꯁ꯭ꯇꯦꯠ ꯑꯃꯗ ꯊꯣꯛꯄ ꯑꯁꯤꯒꯨꯝꯕ ꯀ꯭ꯔꯥꯏꯁꯤꯁꯁꯦ ꯂꯣꯏꯁꯤꯟꯒꯦ ꯍꯥꯏꯔꯗꯤ ꯅꯍꯥꯟ ꯑꯃꯅ ꯂꯣꯏꯁꯤꯟꯕ ꯌꯥꯔꯦꯕ꯫ ꯃꯁꯤ ꯂꯣꯏꯁꯤꯟꯗꯅ ꯊꯝꯃꯤꯁꯤ ꯀꯔꯤꯒꯤꯅꯣ? ꯃꯅꯨꯡꯗ ꯀꯔꯤ ꯀꯔꯝꯕ ꯃꯈꯣꯏꯒꯤ ꯏꯟꯇꯦꯟꯁꯟ ꯂꯩꯕꯅꯣ, ꯀꯔꯤ ꯍꯤꯗꯟ ꯑꯦꯖꯦꯟꯗꯥ ꯂꯩꯕꯅꯣ ꯍꯥꯏꯕꯁꯦ ꯍꯪꯗꯅꯤꯡꯉꯥꯏ ꯃꯔꯝ ꯂꯩꯇꯦꯕ꯫ ꯑꯗꯨꯅ ꯃꯁꯤ ꯑꯩꯈꯣꯏꯅ ꯌꯦꯡꯉꯣ, ꯑꯩꯈꯣꯏꯅ ꯍꯥꯏꯖꯅꯤꯡꯉꯤꯁꯤ ꯀꯩꯅꯣ ꯍꯥꯏꯔꯀꯥꯟꯗ, ꯀꯣꯡꯒ꯭ꯔꯦꯁ ꯄꯥꯔꯇꯤꯒꯤ ꯋꯥ ꯈꯛꯇ ꯅꯠꯇꯦ ꯃꯁꯤ, ꯁ꯭ꯇꯦꯠꯁꯤꯒꯤ ꯀꯂꯦꯛꯇꯤꯞ ꯑꯣꯏꯕ ꯚꯣꯏꯁ, ꯃꯤꯌꯥꯝꯁꯤꯅ ꯃꯊꯃꯣꯏꯗ, ꯃꯕꯨꯛꯅꯤꯡꯗ ꯑꯩꯈꯣꯏꯒꯤ ꯐꯣꯡꯗꯣꯛꯄ ꯉꯝꯗꯅ, ꯄꯦꯟꯗꯗꯅ ꯑꯩꯈꯣꯏ ꯂꯩꯔꯤꯕ ꯃꯌꯥꯝꯗꯣ, ꯑꯩꯈꯣꯏ ꯁ꯭ꯇꯦꯠꯁꯤꯒꯤ ꯂꯨꯆꯤꯡꯕ ꯑꯃ ꯑꯣꯏꯅ ꯑꯩꯈꯣꯏ ꯃꯍꯥꯛꯅ ꯃꯤꯌꯥꯝꯒꯤ ꯚꯣꯏꯁꯁꯤ ꯔꯤꯄ꯭ꯔꯖꯦꯟ ꯇꯧꯔꯛꯄꯅꯦꯅ ꯂꯧꯋꯦ꯫ ꯑꯣꯀꯦ꯫ ꯑꯗꯨꯒ ꯇꯥꯏꯕꯪ ꯄꯥꯟꯕꯁꯤꯗ, ꯑꯩꯈꯣꯏ ꯇꯥꯏꯕꯪꯄꯥꯟꯁꯤꯗ ꯂꯩꯔꯤꯕ ꯑꯩꯈꯣꯏ ꯃꯤꯑꯣꯏꯕ ꯑꯩꯈꯣꯏꯁꯦ ꯑꯁꯥ ꯑꯃꯃꯝꯗ ꯂꯣꯏꯅ ꯍꯤꯡꯅꯔꯤꯕ ꯉꯥꯛꯇꯅꯦꯕ꯫ ꯑꯣꯀꯦ꯫ ꯑꯁꯥ ꯑꯃꯃꯝꯗ ꯂꯣꯏꯅ ꯍꯤꯡꯅꯔꯤꯕꯅꯤ꯫ ꯂꯥꯏꯔꯕ ꯑꯣꯏꯁꯅꯨ, ꯏꯅꯥꯛ ꯈꯨꯟꯕ ꯑꯣꯏꯁꯅꯨ, ꯑꯄꯤꯛꯄ ꯑꯣꯏꯁꯅꯨ, ꯑꯆꯧꯕ ꯑꯣꯏꯁꯅꯨ, ꯃꯁꯤꯒꯤ ꯑꯁꯥꯁꯦ ꯄꯥꯟꯗꯝ ꯑꯃꯒ ꯂꯣꯏꯅꯅ ꯑꯩꯈꯣꯏ ꯃꯤꯑꯣꯏꯕꯁꯤ ꯍꯤꯡꯉꯤꯅꯦꯕ꯫ ꯃꯁꯤꯒꯤ ꯄꯥꯟꯗꯝ ꯑꯁꯥꯁꯤꯅ ꯃꯔꯝ ꯑꯣꯏꯔꯀꯥꯟꯗ ꯑꯩꯈꯣꯏ ꯉꯁꯤ ꯑꯋꯥꯕ ꯀꯌꯥ ꯊꯦꯡꯅꯔꯒꯁꯨ, ꯑꯋꯥꯕ ꯀꯌꯥꯁꯦ ꯀꯥꯎꯊꯣꯛꯑꯦ ꯍꯥꯏꯔꯀꯥꯟꯗ ꯃꯥꯡꯂꯣꯝꯗ ꯆꯠꯅꯅꯕꯒꯤ ꯄꯥꯡꯒꯜ ꯊꯧꯅꯥ ꯑꯃ ꯑꯣꯏꯍꯜꯂꯤꯅꯦꯕ꯫ ꯑꯣꯏꯍꯜꯂꯤꯕ ꯄꯥꯡꯒꯜ ꯊꯧꯅꯥꯁꯦ ꯐꯖꯒꯦꯔꯥ ꯊꯤꯒꯦꯔꯥ, ꯑꯩꯅ ꯀꯗꯥꯏꯗ ꯆꯠꯂꯨꯔꯁꯨ, ꯀꯗꯥꯏꯗ ꯆꯠꯂꯨꯔꯁꯨ, ꯑꯩꯒꯤ ꯌꯨꯝ ꯍꯥꯏꯕ ꯌꯨꯝꯁꯦ, ꯃꯁꯤꯗ ꯍꯟꯖꯜꯂꯛꯑꯀꯥꯟꯗꯅꯦꯕ ꯑꯩꯈꯣꯏꯅ ꯉꯥꯏꯍꯥꯛꯇ ꯑꯣꯏꯔꯁꯨ ꯄꯨꯛꯅꯤꯡ ꯋꯥꯈꯜ ꯂꯩꯇꯥꯅ ꯄꯣꯊꯥꯔꯀꯥꯟꯗ, ꯑꯩꯒꯤ ꯄꯨꯟꯁꯤꯁꯤ ꯀꯔꯤꯅꯣ, ꯑꯩ ꯀꯔꯤ ꯇꯧꯒꯗꯒꯦ ꯍꯥꯏꯅ ꯈꯟꯗꯧꯔꯤꯕ ꯃꯐꯝꯁꯦ, ꯃꯁꯤꯒꯤ ꯋꯥꯈꯜ ꯄꯨꯛꯅꯤꯡ ꯂꯩꯇꯥꯐꯝ, ꯑꯩꯒꯤ ꯉꯥꯏꯍꯥꯛꯇꯁꯨ ꯄꯣꯊꯥꯐꯝ ꯑꯣꯏꯖꯔꯤꯕ ꯃꯤꯑꯣꯏ 60,000 ꯍꯦꯟꯕꯒꯤ ꯃꯌꯨꯝ ꯃꯀꯩꯁꯦ ꯉꯁꯤꯗꯤ ꯎꯠ ꯑꯣꯜꯍꯟꯈ꯭ꯔꯕꯅꯦꯕ꯫ ꯑꯗꯨ ꯑꯣꯏꯕ ꯇꯥꯔꯒꯗꯤ ꯃꯤꯑꯣꯏ ꯀꯌꯥꯒꯤ ꯑꯁꯥꯅꯣꯕ ꯉꯁꯤ ꯑꯩꯈꯣꯏ ꯄꯥꯜꯂꯤꯕ BJP ꯂꯩꯉꯥꯛꯁꯤꯅ ꯁꯣꯏꯗꯠꯄꯤꯔꯤꯁꯤ ꯂꯝꯃꯈꯥꯡꯁꯤꯗ? ꯁꯥ ꯎꯆꯦꯛꯁꯨ ꯐꯅ ꯀꯣꯏꯔꯨꯔꯁꯨ, ꯎꯆꯦꯛ ꯎꯌꯥꯁꯨ ꯀꯣꯏꯄꯥꯏ ꯄꯥꯏꯔꯨꯔꯁꯨ, ꯀꯗꯥꯏꯗ ꯀꯗꯥꯏꯗ ꯆꯠꯂꯨꯔꯁꯨ, ꯅꯨꯃꯤꯠ ꯇꯥꯔꯛꯄꯗ ꯃꯌꯨꯝꯗ ꯍꯟꯖꯜꯂꯦ, ꯃꯥꯒꯤ ꯃꯥꯒꯤ ꯃꯀꯣꯟꯗ ꯆꯪꯉꯦꯕ꯫ ꯑꯗꯨ ꯉꯁꯤꯗꯤ ꯔꯤꯂꯤꯐ ꯀꯦꯝꯞꯇ ꯂꯩꯔꯤꯕ ꯐꯣꯔꯁꯐꯨꯜꯂꯤ ꯑꯩꯈꯣꯏꯒꯤ ꯗꯤꯁꯄ꯭ꯂꯦꯁ ꯄꯤꯄꯜ ꯑꯣꯏꯍꯜꯂꯕ, ꯑꯩꯈꯣꯏ ꯁꯤꯆꯨꯋꯦꯁꯟꯅ ꯀꯝꯄꯦꯜ ꯇꯧꯔꯒ ꯑꯣꯏꯔꯛꯄꯒ ꯅꯠꯇꯦ꯫ BJPꯒꯤ ꯂꯩꯉꯥꯛ ꯁꯥꯁꯣꯟ ꯍꯩꯇꯕꯗꯒꯤ, BJPꯅ ꯂꯩꯉꯥꯛꯄ ꯉꯝꯗꯕꯗꯒꯤ, BJPꯅ ꯊꯃꯣꯏ ꯁꯦꯡꯉꯛꯇꯕꯗꯒꯤ, ꯃꯈꯣꯏꯒꯤ ꯑꯦꯗꯃꯤꯅꯤꯁꯇ꯭ꯔꯦꯁꯟ, ꯃꯈꯣꯏꯒꯤ ꯒꯕꯔꯅꯦꯟꯁꯁꯤ ꯂꯩꯔꯛꯇꯕꯗꯒꯤ ꯊꯣꯛꯍꯜꯂꯛꯄ ꯑꯗꯨꯒꯨꯝꯕ ꯁꯤꯆꯨꯋꯦꯁꯟ ꯑꯃꯅꯦꯕ꯫ ꯄꯨꯝꯅꯃꯛꯁꯦ BJPꯅ ꯍꯣꯠꯅꯒꯦ ꯍꯥꯏꯔꯒꯗꯤ ꯐꯔꯦ, ꯂꯥꯏꯕꯛ ꯊꯤꯕ ꯊꯧꯗꯣꯛꯇꯣ ꯃꯣꯏꯁꯨ ꯊꯣꯛꯍꯟꯅꯤꯡꯗꯕ ꯌꯥꯏꯑꯕ꯫ ꯑꯗꯨ ꯊꯣꯛꯈ꯭ꯔꯗꯤ ꯊꯣꯛꯈ꯭ꯔꯦ ꯍꯥꯏꯔꯒꯁꯨ ꯑꯗꯨꯝ ꯌꯦꯡꯉꯒ ꯂꯩꯒꯗꯕ ꯅꯠꯇꯦꯕ꯫ ꯀꯔꯤꯒꯤꯅꯣ ꯉꯁꯤ ꯁ꯭ꯇꯦꯞ ꯃꯥꯗꯔꯂꯤ ꯇ꯭ꯔꯤꯠꯃꯦꯟꯒꯤ ꯇꯥꯏꯞꯇ ꯑꯩꯈꯣꯏ ꯑꯣꯅꯔꯦꯕꯜ CLP ꯂꯤꯗꯔꯅ ꯍꯦꯛ ꯍꯦꯛ ꯇꯠꯇꯅ ꯄꯟꯕꯤꯕ ꯄꯕ꯭ꯂꯤꯛ ꯐꯪꯁꯟ ꯈꯨꯗꯤꯡꯃꯛꯇ, ꯃꯅꯤꯄꯨꯔꯒꯤ ꯄ꯭ꯔꯖꯥ ꯃꯤꯌꯥꯝꯁꯦ ꯇꯨꯃꯤꯠ ꯇꯤꯟ ꯀꯥꯡꯗꯧꯅ ꯎꯔꯕ꯭ꯔꯥ? ꯁꯦꯀꯦꯟ ꯀ꯭ꯂꯥꯁ ꯁꯤꯇꯤꯖꯦꯟ ꯑꯃꯗꯧꯅ ꯑꯩꯈꯣꯏꯁꯦ ꯑꯁꯨꯛꯀꯤ ꯃꯇꯤꯛ ꯍꯟꯊꯅ ꯇꯥꯊꯤ ꯇꯥꯑꯣꯏꯅ BJPꯅ ꯇꯧꯔꯤꯁꯤ ꯀꯔꯤꯒꯤꯅꯣ, ꯇ꯭ꯔꯤꯠ ꯇꯧꯔꯤꯁꯤ ꯀꯔꯤꯒꯤꯅꯣꯅ ꯍꯪꯉꯤꯕ ꯀꯣꯏꯁꯟꯁꯦ, ꯃꯁꯤ ꯆꯨꯝꯗꯕ꯭ꯔꯕ? ꯍꯣꯠꯅꯒꯦꯅ ꯃꯈꯣꯏꯅ will ꯑꯃꯒ ꯂꯣꯏꯅꯅ, ꯏꯟꯇꯦꯟꯁꯟ ꯑꯃꯒ ꯂꯣꯏꯅꯅ ꯃꯈꯣꯏ ꯐꯥꯔꯝ ꯗꯤꯇꯔꯃꯤꯅꯦꯁꯟ ꯑꯃ ꯂꯧꯔꯦ ꯍꯥꯏꯔꯀꯥꯟꯗ, ꯃꯅꯤꯄꯨꯔ ꯄ꯭ꯔꯖꯥꯁꯨ ꯑꯩꯈꯣꯏ ꯏꯟꯗꯤꯌꯥꯁꯤꯒꯤ ꯁꯤꯇꯤꯖꯦꯟ ꯑꯃꯅꯦ, ꯃꯅꯤꯄꯨꯔꯁꯨ ꯏꯟꯗꯤꯌꯥꯁꯤꯒꯤ ꯄꯥꯔꯠ ꯑꯃꯅꯦꯀꯣꯅ ꯈꯜꯂꯀꯥꯟꯗ, ꯃꯈꯣꯏꯅ ꯃꯁꯤ ꯍꯣꯠꯅꯒꯦ ꯍꯥꯏ ꯇꯥꯔꯒꯗꯤ ꯂꯥꯛꯁꯟꯕ ꯉꯝꯃꯦꯕ, ꯁꯣꯂꯨꯁꯟ ꯄꯨꯔꯛꯅꯅꯕ ꯂꯝꯕꯤ ꯌꯥꯠꯄ ꯉꯝꯃꯦꯕ꯫ ꯀꯔꯤꯒꯤ ꯌꯥꯠꯇꯅ ꯑꯗꯨꯝ ꯁꯨꯃꯥꯏꯅ ꯋꯥꯍꯜꯂꯒ ꯊꯝꯕꯅꯣ? ꯑꯗꯨ ꯑꯣꯏꯇꯥꯔꯒꯗꯤ ꯊꯃꯣꯏ ꯁꯦꯡꯉꯝꯗꯕꯒꯤꯅꯦ ꯍꯥꯏꯕꯁꯦ, ꯊꯃꯣꯏ ꯁꯦꯡꯗꯕꯒꯤꯅꯦ ꯍꯥꯏꯁꯦ, ꯁ꯭ꯋꯥꯏꯗ ꯀꯣꯏꯁꯟ ꯑꯆꯧꯕ ꯑꯃ ꯂꯥꯛꯑꯦꯕ꯫ ꯁ꯭ꯋꯥꯏꯁꯤꯅꯦꯕ ꯑꯩꯈꯣꯏꯅ ꯌꯥꯝꯅ ꯅꯩꯅꯅꯤꯡꯉꯥꯏ ꯑꯣꯏꯔꯤꯁꯦ꯫ ꯑꯣꯀꯦ꯫ ꯀꯔꯤꯒꯤꯅꯣ ꯌꯦꯡꯕꯤꯌꯣ, ꯑꯩꯈꯣꯏ ꯅꯍꯥ ꯂꯤꯁꯤꯡ ꯀꯌꯥ ꯀꯌꯥ ꯄꯨꯟꯁꯤꯒꯤ ꯄꯤꯛ ꯇꯥꯏꯃꯤꯡꯗ, ꯐꯖꯔꯕ ꯄꯨꯟꯁꯤꯒꯤ ꯇꯥꯏꯃꯤꯡꯗ ꯉꯁꯤ ꯌꯨꯠ ꯀꯌꯥ ꯑꯃꯒꯤ ꯄꯨꯟꯁꯤ ꯁꯣꯏꯗꯠꯄꯤꯔꯒ ꯂꯝꯃꯈꯥꯡꯗ ꯃꯥꯡꯍꯟꯗꯅ, ꯉꯁꯤ ꯌꯨꯠ ꯀꯌꯥꯒꯤ ꯚꯤꯖꯟ, ꯇꯨꯡꯒꯤ ꯑꯁꯥ ꯂꯩꯇꯗꯅ ꯀꯥꯡ ꯈꯣꯡ ꯆꯥꯏꯔꯒ ꯂꯩꯔꯤꯕ ꯃꯌꯥꯝꯁꯦ, ꯃꯁꯤ ꯌꯦꯡꯉꯣ꯫ ꯑꯩꯈꯣꯏ ꯏꯔꯥꯡꯁꯤꯒꯤ ꯃꯔꯨꯝꯗ ꯃꯅꯤꯄꯨꯔꯒꯤ ꯍꯧꯖꯤꯛ ꯑꯣꯏꯔꯤꯕ ꯏꯀꯣꯅꯣꯃꯤꯒꯤ ꯐꯤꯕꯝ ꯑꯣꯏꯁꯅꯨ, ꯅꯠꯇ꯭ꯔꯒ ꯊꯕꯛ ꯐꯪꯗꯕꯒꯤ ꯄ꯭ꯔꯣꯕ꯭ꯂꯦꯝ ꯃꯌꯥꯝ ꯑꯃ ꯑꯣꯏꯁꯅꯨ꯫ ꯌꯨꯠ ꯃꯔꯨ ꯑꯣꯏꯅ ꯂꯥꯏꯔꯤꯛꯇꯤ ꯍꯩꯗꯤ ꯍꯩꯔꯕ, ꯍꯣꯏ꯫ ꯊꯕꯛ ꯐꯪꯕꯗꯁꯨ ꯃꯇꯤꯛ ꯆꯥꯔꯕ, ꯏꯖꯨꯀꯦꯇꯦꯗ ꯌꯨꯠ ꯃꯌꯥꯝ ꯑꯃ ꯇꯧꯒꯦ ꯍꯥꯏꯔꯁꯨ ꯋꯦꯜ ꯀ꯭ꯋꯥꯂꯤꯐꯥꯏꯗ ꯑꯣꯏꯕ ꯃꯌꯥꯝ ꯑꯃ ꯀꯔꯤꯒꯤꯗꯃꯛꯇꯅꯣ ꯃꯣꯏꯗ ꯊꯕꯛ ꯄꯤꯕ ꯉꯝꯗꯗꯅ, ꯑꯗꯨꯒ ꯌꯨꯠꯁꯤꯡꯁꯦ ꯀꯔꯤꯒꯤꯗꯃꯛꯇ ꯀꯉꯥꯎꯅꯔꯒ ꯆꯠꯍꯟꯅꯕ ꯐꯤꯕꯝ ꯑꯃ ꯄꯨꯔꯛꯏꯅꯣ, ꯁꯦꯝꯃꯤꯅꯣ ꯍꯥꯏꯕꯒꯤ ꯋꯥꯍꯪꯗꯨꯅꯤ꯫ ꯃꯥꯅꯦ꯫ ꯑꯗꯨꯋꯥꯏꯗꯣ ꯃꯔꯨꯗꯤ ꯌꯥꯝ ꯑꯣꯏ, ꯕꯪꯀꯤꯝ꯫ ꯑꯩꯅ ꯈꯤꯇꯪ ꯃꯇꯝꯗꯣ ꯁꯣꯝꯗ ꯑꯝꯇꯪ ꯆꯠꯂꯨꯔꯒ ꯂꯥꯛꯀꯦ꯫ ꯑꯗꯨꯒ ꯃꯔꯨꯑꯣꯏꯅ ꯍꯧꯖꯤꯛ ꯂꯥꯛꯆꯕꯗꯗꯤ ꯕꯪꯀꯤꯝꯅ ꯊꯝꯕꯤꯔꯝꯕ ꯌꯨꯠꯁꯤꯡꯁꯦ ꯀꯉꯥꯎꯅꯍꯜꯂꯤꯁꯤ ꯀꯔꯤꯒꯤ? ꯌꯨꯠ ꯑꯁꯦ ꯑꯃꯔꯣꯝꯗ ꯍꯥꯏꯔꯗꯤ ꯌꯥꯝꯅ ꯃꯔꯨ ꯑꯣꯏꯕ ꯇꯥꯡꯀꯛꯇꯨꯅꯤ꯫ ꯂꯩꯕꯥꯛ ꯑꯃ ꯂꯩꯕ, ꯑꯗꯨꯒ ꯃꯔꯨꯑꯣꯏꯅ ꯋꯥꯔꯛ ꯐꯣꯔꯁ ꯍꯥꯏꯔꯤꯁꯦ ꯁ꯭ꯋꯥꯏꯗ ꯂꯩꯕꯥꯛꯁꯤ ꯍꯣꯡꯗꯣꯛꯀꯦ ꯀꯥꯏ ꯍꯥꯏꯕ, ꯂꯩꯕꯥꯛꯁꯦ ꯑꯐꯕ ꯁ꯭ꯇꯦꯠ ꯑꯃ, ꯑꯐꯕ ꯂꯝꯕꯤꯗ ꯄꯨꯔꯁꯤ, ꯑꯩꯈꯣꯏ ꯍꯣꯠꯅꯗꯕ ꯌꯥꯗꯦ ꯀꯥꯏꯁꯦ ꯁ꯭ꯋꯥꯏꯗ ꯌꯥꯝꯅ ꯃꯄꯥꯡꯒꯜ ꯂꯩꯕ, ꯑꯗꯨꯒ ꯆꯍꯤ ꯅꯧꯕ ꯍꯥꯏꯁꯦ ꯃꯁ꯭ꯋꯥꯏ ꯑꯁꯤꯒꯤ ꯁꯤꯟꯅꯐꯝ, ꯑꯗꯨꯒ ꯃꯈꯣꯏꯁꯤꯡꯁꯤꯒꯤ ꯔꯣꯜ, ꯃꯣꯏ ꯀꯟꯇ꯭ꯔꯤꯕ꯭ꯌꯨꯁꯟ ꯌꯥꯝ ꯆꯥꯎꯋꯤ ꯍꯥꯏꯕ ꯑꯦꯔꯤꯌꯥꯗꯨꯅꯤ꯫ ꯆꯠꯂꯨꯀꯥꯟ ꯂꯥꯛꯆꯒꯦ ꯕꯪꯀꯤꯝ ꯆꯟꯗ꯭ꯔ꯫ Thank you ꯑꯍꯥꯟꯕ ꯔꯥꯎꯟꯒꯤꯗꯃꯛꯇ꯫ ꯃꯔꯨꯞ ꯔꯤꯡꯀꯨ, ꯕꯪꯀꯤꯝꯅ ꯊꯝꯕꯤꯔꯛꯄꯁꯦ ꯇꯁꯦꯡꯃꯛꯇꯤ ꯄꯨꯛꯆꯦꯜ ꯁꯦꯡꯗꯕꯅ ꯋꯥꯔꯣꯏꯁꯤꯟ ꯄꯨꯔꯛꯇꯕꯅꯤ ꯍꯥꯏꯕ ꯋꯥꯐꯝꯗꯣ ꯁꯦꯜ ꯚꯦꯂꯤꯗ ꯏꯕꯣꯕꯤ, ꯃꯇꯝ ꯑꯃꯒꯤ ꯆꯤꯐ ꯃꯤꯅꯤꯁꯇꯔ ꯑꯣꯏꯕꯤꯔꯝꯕ, ꯆꯍꯤ 15 ꯆꯤꯐ ꯃꯤꯅꯤꯁꯇꯔ ꯑꯣꯏꯕꯤꯔꯝꯕ ꯏꯕꯣꯕꯤꯅ ꯊꯝꯕꯅꯤ꯫ ꯇꯧꯕꯇꯕꯨ ꯃꯁꯦ ꯃꯍꯥꯛ ꯃꯊꯟꯇꯒꯤ ꯅꯠꯇꯦ, ꯃꯔꯅꯥꯏ ꯅꯠꯇꯦ, ꯀꯣꯡꯒ꯭ꯔꯦꯁꯀꯤ ꯋꯥꯐꯝ ꯈꯛꯇꯁꯨ ꯅꯠꯇꯦ, ꯃꯁꯤꯗꯤ ꯃꯅꯤꯄꯨꯔꯒꯤ ꯄꯤꯄꯜꯁꯀꯤ ꯑꯗꯨꯒꯨꯝꯕ ꯚꯣꯏꯁꯇꯨꯅꯤ꯫ ꯇꯧꯕꯇꯕꯨ ꯌꯦꯁ, ꯃꯍꯥꯛꯅ ꯐꯣꯡꯗꯣꯛꯄꯤꯕꯒꯤ ꯋꯥꯅꯤ ꯍꯥꯏꯕꯅꯤ꯫ ꯁ꯭ꯋꯥꯏꯒꯤ ꯔꯥꯎꯟꯁꯤꯃ, ꯁꯤꯃ ꯍꯥꯏꯐꯦꯠ ꯃꯥꯏꯟꯗ ꯀꯦꯆ ꯇꯧꯕꯤꯔꯣ꯫ ꯑꯗꯨꯒ ꯑꯃꯅ, ꯍꯧꯖꯤꯛ ꯍꯧꯖꯤꯛ ꯔꯤꯂꯤꯐ ꯀꯦꯝꯞꯇ ꯂꯩꯔꯤꯕꯁꯤꯡꯁꯦ ꯇꯁꯦꯡꯕꯃꯛꯇꯤ ꯂꯩꯉꯥꯛꯀꯤ ꯁ꯭ꯋꯥꯏꯗ ꯀꯗꯥꯏꯗꯅꯣ ꯃꯇꯝ ꯆꯥꯅ ꯊꯕꯛ ꯄꯥꯏꯈꯠꯍꯧꯗꯕ, ꯑꯗꯨꯒ ꯃꯇꯝ ꯆꯥꯅ ꯇꯧꯐꯝ ꯊꯣꯛꯄ ꯊꯕꯛꯁꯤꯡꯗꯣ ꯇꯧꯍꯧꯗꯕꯅ ꯃꯔꯝ ꯑꯣꯏꯔꯀꯥꯟꯗ ꯃꯌꯥꯝ ꯑꯗꯨꯝ ꯍꯥꯏꯗꯤ ꯍꯥꯏꯅꯕꯅꯦ ꯇꯁꯦꯡꯕꯗꯤ꯫ ꯃꯔꯝꯗꯤ ꯁ꯭ꯋꯥꯏꯁꯤꯗꯤ ꯄꯣꯄꯨꯂꯦꯁꯟ ꯇ꯭ꯔꯥꯟꯁꯐꯔꯒꯤ ꯐꯤꯕꯝꯗ ꯂꯩꯁꯜꯂꯛꯑꯦ꯫ ꯃꯗꯨꯗꯤ ꯅꯣꯡꯃꯩ ꯄꯥꯏꯕꯅ ꯅꯣꯡꯃꯩ ꯀꯥꯞꯁꯜꯂꯛꯑꯦꯗꯅ ꯃꯌꯨꯝ ꯃꯌꯨꯝꯁꯤꯡꯗꯨꯒꯤ ꯂꯩꯔꯤꯕ ꯖꯒꯥꯁꯤꯡꯗꯨ ꯁꯦꯀ꯭ꯌꯨꯔꯤꯇꯤ ꯐꯣꯔꯁꯅ ꯆꯪꯁꯤꯜꯂꯒ ꯉꯥꯛ ꯁꯦꯟꯕꯒꯤ ꯊꯕꯛ ꯄꯥꯏꯈꯠꯇꯕꯤꯗ, ꯃꯗꯨꯋꯥꯏꯗꯨꯗ ꯂꯩꯖꯔꯝꯕ, ꯑꯗꯨꯋꯥꯏꯗ ꯌꯨꯝ ꯀꯩ ꯁꯥꯗꯅ ꯃꯇꯝ ꯀꯨꯏꯅ ꯏꯃꯥꯡꯗ ꯂꯩꯔꯛꯑꯕꯁꯤꯡꯗꯣ ꯄꯨꯊꯣꯛ ꯄꯨꯊꯣꯛꯑꯒ ꯆꯠꯈꯤꯕꯒꯤ ꯇꯥꯡꯀꯛꯁꯤꯃ ꯑꯗꯨꯝ, ꯁꯤꯃꯁꯨ ꯋꯥꯍꯪ ꯑꯗꯨꯝ ꯑꯣꯏꯔꯤꯕꯅꯤ꯫ ꯃꯔꯨꯞ ꯔꯤꯡꯀꯨ, ꯁ꯭ꯋꯥꯏꯗ ꯐꯣꯔꯁ ꯇꯨ ꯗꯤꯁꯄ꯭ꯂꯦꯁ ꯍꯥꯏꯅ ꯕꯪꯀꯤꯝ ꯆꯟꯗ꯭ꯔꯅ ꯑꯃ ꯁꯤꯖꯤꯟꯅꯕꯤꯌꯦꯕꯀꯣ꯫ ꯁ꯭ꯋꯥꯏ ꯑꯦꯔꯤꯌꯥꯁꯤ ꯌꯥꯕꯤꯅꯤꯡꯕ꯭ꯔꯥ? ꯑꯗꯨꯒ ꯀꯗꯥꯏꯗꯅꯣ ꯑꯣꯄꯅꯤꯡ ꯔꯤꯃꯥꯔꯛꯁꯇ ꯃꯔꯨꯞꯀꯤ ꯑꯣꯏꯅ ꯄꯨꯛꯆꯦꯜ ꯁꯦꯡꯗꯕꯅ ꯋꯥꯔꯣꯏꯁꯤꯟ ꯄꯨꯔꯛꯇꯕꯅꯤ꯫ Please take your time. ꯌꯥꯝ ꯆꯨꯝꯃꯦ꯫ ꯍꯧꯖꯤꯛꯀꯤ ꯈꯟꯅꯅꯤꯡꯉꯥꯏ ꯑꯣꯏꯕ, ꯅꯩꯅꯅꯤꯡꯉꯥꯏ ꯑꯣꯏꯕ ꯋꯥꯐꯝꯅꯤ ꯊꯝꯕꯤꯔꯛꯏꯕꯁꯤ꯫ ꯍꯧꯖꯤꯛꯀꯤ ꯉꯔꯥꯡ CLPꯒꯤ ꯂꯤꯗꯔ ꯁ꯭ꯔꯤ ꯑꯣꯀ꯭ꯔꯝ ꯏꯕꯣꯕꯤꯅ ꯉꯔꯥꯡ ꯍꯥꯏꯕꯤꯈꯤꯕꯗ, ꯏꯟꯁꯤꯟꯁꯤꯌꯔꯤꯇꯤ ꯑꯣꯏꯕ ꯑꯩꯈꯣꯏꯒꯤ ꯂꯩꯉꯥꯛꯁꯤꯒꯤ ꯀꯩꯅꯣꯅ ꯑꯩꯈꯣꯏꯒꯤ ꯍꯧꯖꯤꯛꯀꯤ ꯂꯩꯔꯤꯕ ꯏꯔꯥꯡꯁꯤ ꯆꯍꯤ 2ꯒ ꯊꯥ 3 ꯍꯦꯜꯂꯛꯑꯕ ꯐꯥꯎꯕ ꯂꯣꯏꯁꯤꯟꯕ ꯉꯝꯗꯕꯅꯦ ꯍꯥꯏꯕꯅꯤ꯫ ꯍꯪꯒꯠꯅ ꯌꯦꯡꯕꯗ ꯑꯩꯈꯣꯏꯒꯤ ꯏꯔꯥꯡꯁꯦ ꯊꯣꯛꯈ꯭ꯔꯕ ꯃꯇꯨꯡ, ꯃꯗꯨꯒꯤ ꯊꯥꯗꯨꯒꯤ ꯃꯦꯗꯨꯒꯤ 30, ꯇꯥꯡ 30 ꯑꯣꯏꯔꯝꯒꯅꯤ, ꯃꯗꯨꯗ ꯑꯩꯈꯣꯏꯒꯤ ꯌꯨꯅꯤꯌꯟ ꯍꯣꯝ ꯃꯤꯅꯤꯁꯇꯔ ꯃꯅꯤꯄꯨꯔꯗ ꯂꯥꯛꯈꯤ꯫ ꯑꯃꯤꯠ ꯁꯥꯍ ꯃꯅꯤꯄꯨꯔꯗ ꯂꯥꯛꯈꯤ꯫ ꯂꯥꯛꯈ꯭ꯔꯒ ꯅꯨꯃꯤꯠ 3ꯅꯤ ꯃꯥꯅ ꯁꯤꯗꯩꯁꯤꯗ ꯂꯩꯔꯒ ꯑꯩꯈꯣꯏꯒꯤ ꯄ꯭ꯔꯦꯁ ꯀꯟꯐꯔꯦꯟꯁꯀ ꯇꯧꯗꯅ ꯇꯧꯕꯗꯨ ꯑꯩꯈꯣꯏꯒꯤ ꯑꯒꯁꯇꯁꯨ ꯌꯥꯎꯕꯤꯔꯝꯒꯗꯧꯕ ꯃꯥꯜꯂꯤ꯫ ꯃꯇꯝꯗꯨꯗ ꯑꯩꯈꯣꯏꯒꯤ ꯃꯥꯅ ꯐꯣꯡꯗꯣꯛꯈꯤꯕꯁꯤ ꯑꯩꯈꯣꯏꯒꯤ ꯍꯥꯏ ꯀꯣꯔꯠꯀꯤ ꯔꯨꯂꯤꯡ ꯑꯃꯅ ꯀꯥꯏꯅ ꯍꯥꯏꯕ ꯋꯥꯐꯝ ꯑꯃ ꯑꯗꯨꯝ ꯐꯣꯡꯗꯣꯛꯄꯤꯔꯝꯃꯤ꯫ ꯑꯗꯨꯅ ꯁꯦꯔꯤꯌꯁꯅꯦꯁ ꯑꯣꯐ the ꯏꯁꯨꯁꯦ ꯁꯨꯡꯈꯪ ꯈꯪꯗꯅ ꯃꯥꯅ ꯃꯇꯝꯗꯨꯗ ꯂꯥꯛꯈꯤꯕꯒꯤ ꯄꯣꯠꯁꯦ ꯑꯗꯨꯝ ꯎꯈ꯭ꯔꯦ꯫ ꯑꯗꯨꯅ ꯀꯌꯥꯃꯨꯛ ꯌꯥꯝꯅ ꯃꯅꯤꯄꯨꯔꯗ ꯂꯩꯔꯤꯕ ꯀꯥꯡꯂꯨꯞꯀꯤ ꯏꯔꯥꯡ ꯍꯥꯏꯕ ꯇꯥꯏ, ꯃꯇꯝꯗꯨꯗ ꯊꯣꯛꯏꯕꯁꯦ ꯀꯥꯡꯂꯨꯞꯀꯤ ꯏꯔꯥꯡꯅꯤ꯫ ꯑꯗꯨꯅꯕꯨ ꯆꯨꯔꯆꯥꯟꯄꯨꯔꯗ ꯂꯩꯕ ꯃꯌꯥꯝꯗꯣ ꯑꯩꯈꯣꯏ ꯍꯣꯟꯗꯣꯔꯛꯄ ꯋꯥꯅꯤ, ꯑꯗꯨꯋꯥꯏ ꯃꯇꯥꯡꯗꯨꯗ ꯑꯩ ꯀꯣꯟꯅ ꯂꯥꯛꯆꯒꯦ꯫ ꯑꯗ ꯑꯩꯈꯣꯏꯒꯤ ꯊꯣꯛꯏꯕ ꯊꯧꯗꯣꯛꯁꯤꯒꯤ ꯀꯩꯅꯣꯁꯤꯗ ꯃꯣꯏꯅ ꯌꯦꯡꯉꯛꯇꯦ, ꯐꯖꯅ ꯅꯤꯡꯊꯤꯖꯅ ꯁꯦꯔꯤꯌꯁ ꯑꯣꯏꯅ ꯂꯧꯗꯦ, ꯄꯨꯛꯆꯦꯜ ꯁꯦꯡꯗꯦ ꯍꯥꯏꯕꯁꯤꯃꯗꯤ ꯀꯔꯝꯕ ꯃꯇꯝꯗꯒꯤ ꯑꯩꯈꯣꯏꯅ ꯈꯪꯈꯤꯒꯦ ꯍꯥꯏꯕ ꯃꯇꯝꯗ, ꯃꯇꯝꯗꯨꯗ Minister of State for Home Affairs ꯀꯣ, Union Minister of State for Home Affairs ꯅꯨꯃꯤꯠ 15ꯅꯤ ꯍꯦꯟꯅ ꯂꯩꯔꯛꯑꯕꯅꯤ꯫ ꯑꯗꯨꯒ ꯌꯨꯅꯤꯌꯟ ꯃꯤꯅꯤꯁꯇꯔ ꯑꯣꯐ ꯀꯩꯅꯣꯁꯤ, ꯏꯟꯗꯤꯌꯥꯁꯤꯅ ꯑꯩꯈꯣꯏꯒꯤ ꯍꯣꯝ ꯑꯦꯐꯤꯌꯔꯁꯤꯅ, ꯑꯃꯤꯠ ꯁꯥꯍꯁꯤꯅ ꯇꯥꯡ 30ꯗ ꯂꯥꯛꯄ ꯃꯇꯝ ꯅꯨꯃꯤꯠ 3ꯅꯤꯒꯤꯗꯨꯗ ꯃꯥꯅ ꯍꯥꯏꯔꯝꯕꯁꯦ, "ꯑꯩ ꯅꯨꯃꯤꯠ 10ꯅꯤꯒꯤ ꯃꯇꯨꯡꯗ ꯑꯃꯨꯛ ꯂꯥꯛꯀꯅꯤ" ꯍꯥꯏꯔꯝꯕꯅꯤ꯫ ꯑꯗꯨꯗꯩꯗꯨꯗ ꯃꯥ ꯍꯦꯛ ꯆꯠꯈꯤꯕꯒ, ꯃꯥ ꯍꯦꯛ ꯆꯠꯈꯤꯕꯒ ꯍꯥꯏꯒꯗ꯭ꯔꯥ, ꯃꯥ ꯂꯩꯔꯤꯉꯩꯒꯤ ꯅꯨꯡꯗꯥꯡꯗꯒꯤ ꯍꯥꯏꯒꯗ꯭ꯔꯥ, ꯃꯊꯪ ꯃꯊꯪ ꯁ꯭ꯄꯣꯔꯦꯗꯤꯛ ꯀꯩꯅꯣ firing from the periphery areaꯁꯤꯗꯒꯤ ꯑꯩꯈꯣꯏꯒꯤ ꯃꯤꯂꯤꯇꯦꯟꯁꯤꯡꯅ ꯅꯣꯡꯃꯩ ꯀꯥꯞꯊꯔꯛꯄꯒꯤ, ꯑꯗꯒꯤ ꯃꯩꯇꯩꯁꯤꯡ ꯈꯨꯟ ꯂꯩꯔꯝꯕꯁꯤꯡꯗꯨ ꯂꯩꯕ ꯉꯝꯗꯗꯅ ꯑꯃꯨꯛ ꯍꯟꯅ ꯆꯪꯁꯤꯜꯂꯨꯔꯒ ꯑꯃꯨꯛ ꯆꯦꯟꯊꯣꯔꯛꯄꯒꯤ ꯋꯥꯐꯝ ꯃꯌꯥꯝ ꯑꯃ ꯂꯩꯈ꯭ꯔꯕꯅꯦꯕ꯫ ꯑꯗꯨꯅ ꯑꯗꯨꯒꯤ ꯏꯁꯨꯁꯤꯡꯗꯨ ꯂꯩꯔꯀꯥꯟꯗ, ꯅꯣꯡꯃꯩ ꯀꯥꯞꯊꯔꯛꯄꯒꯤ ꯂꯩꯔꯀꯥꯟꯗ, ꯑꯗꯒꯤ ꯄ꯭ꯂꯁ ꯃꯥꯅ ꯑꯁꯦꯡꯕ ꯁꯤꯒꯤ ꯄꯣꯠꯁꯤ ꯀꯔꯤꯅꯣ, ꯊꯣꯛꯏꯕꯁꯤ ꯀꯔꯤꯅꯣ ꯍꯥꯏꯕꯗꯨ ꯃꯦꯗꯤꯌꯥꯁꯤꯡꯒꯤ ꯃꯃꯥꯡꯗ ꯐꯣꯡꯗꯣꯛꯄꯗꯨ ꯅꯤꯡꯊꯤꯅ ꯐꯣꯡꯗꯣꯛꯑꯝꯗꯕꯤꯗ, ꯑꯩꯈꯣꯏꯒꯤ ꯃꯥ ꯑꯃꯨꯛ ꯂꯥꯛꯀꯅꯤ ꯑꯗꯨꯒ ꯂꯣꯏꯁꯤꯟꯒꯅꯤ ꯍꯥꯏꯕ ꯋꯥꯐꯝ ꯑꯃ ꯆꯠꯈ꯭ꯔꯒ, ꯃꯥ ꯆꯠꯈꯤꯕꯒ ꯏꯔꯥꯡꯁꯤ ꯃꯊꯪ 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 ꯍꯧꯔꯛꯄꯒꯤ ꯄꯣꯠ ꯑꯃ ꯂꯩꯈꯤꯕꯗꯣ, ꯑꯗꯨꯅ ꯇꯥꯛꯏꯕꯗꯤ ꯀꯔꯤ ꯇꯥꯛꯀꯦꯗ, ꯉꯁꯥꯏꯒꯤ ꯀꯩꯅꯣꯅ, ꯑꯒꯥ ꯁꯔꯅ ꯍꯥꯏꯕꯤꯈꯤꯕꯗ, ꯏꯚꯤꯗꯦꯟꯁꯀꯤ ꯋꯥꯐꯝ ꯍꯥꯏꯕꯗꯣ, it's ꯑꯦ ꯀꯩꯅꯣꯅꯦꯕ, ꯁꯤꯗꯤ ꯏꯚꯤꯗꯦꯟꯁꯅꯦꯕ ꯁꯤ꯫ ꯁꯔꯀꯝꯁ꯭ꯇꯦꯟꯁꯦꯁ ꯏꯚꯤꯗꯦꯟꯁꯅꯤ, ꯑꯗꯨꯒ ꯏꯚꯤꯗꯦꯟꯁꯁꯨ ꯏꯚꯤꯗꯦꯟꯁꯅꯤ꯫ ꯗ ꯋꯦ ꯗꯦ ꯑꯦꯛ, ꯃꯣꯏꯅ ꯇꯧꯔꯤꯕ ꯊꯕꯛ, ꯉꯁꯥꯏꯒꯤ ꯂꯩꯔꯤꯕ ꯍꯣꯝ ꯃꯤꯅꯤꯁꯇꯔꯅ ꯇꯧꯈꯤꯕ, ꯃꯥꯅ ꯐꯣꯡꯗꯣꯛꯈꯤꯕ ꯄꯣꯠꯇꯣ, itself is an evidence of negligence, of insincerity on the issues of Manipur. ꯃꯅꯤꯄꯨꯔꯗ ꯂꯩꯔꯤꯕ ꯏꯁꯨꯁꯤꯗ ꯊꯃꯣꯏ ꯁꯦꯡꯗꯕ ꯑꯃꯒ ꯂꯣꯏꯅꯅ ꯄꯥꯡꯊꯣꯛꯄ ꯃꯥꯟꯕ, ꯃꯔꯝꯗꯤ ꯕꯤꯍꯥꯏꯟ ꯗ ꯁꯤꯟꯁ ꯂꯩꯔꯤꯕꯁꯦ ꯑꯩꯈꯣꯏꯅ ꯃꯇꯝꯗꯨꯗ ꯃꯦꯃꯣꯔꯦꯟꯗꯝ ꯃꯌꯥꯝ ꯑꯃ ꯄꯤꯕꯗ, ꯑꯩꯈꯣꯏꯒꯤ ꯁꯤꯚꯤꯜ ꯁꯣꯁꯥꯏꯇꯤꯁꯤꯡꯅ ꯄꯤꯕꯗꯁꯨ ꯌꯥꯎꯔꯦ, ꯑꯩꯈꯣꯏꯒꯤ ꯈꯕꯔꯁꯤꯡꯗꯁꯨ ꯏꯕꯗꯁꯨ ꯑꯗꯨꯝ ꯌꯥꯎꯔꯦ, ꯗꯤꯁꯀꯁꯟꯅꯆꯤꯡꯕꯗꯁꯨ ꯌꯥꯎꯔꯦ꯫ It was on the public platform that ꯃꯁꯤꯒꯤ ꯏꯔꯥꯡꯁꯤꯒꯤ ꯔꯨꯠ ꯑꯣꯐ the ꯑꯩꯈꯣꯏꯒꯤ ꯃꯁꯤꯒꯤ ꯀ꯭ꯔꯥꯏꯁꯤꯁꯁꯤ ꯂꯩꯔꯤꯕꯁꯦ ꯉꯁꯥꯏꯒꯤ ꯁꯁꯄꯦꯟꯁꯟ ꯑꯣꯐ ꯑꯣꯄꯔꯦꯁꯟꯗ ꯂꯩꯔꯤꯕ ꯃꯤꯂꯤꯇꯦꯟꯁꯤꯡꯗꯨꯅꯤ ꯍꯥꯏꯕꯁꯨ ꯑꯩꯈꯣꯏꯅ ꯍꯥꯏꯔꯒ ꯂꯩꯔꯕꯅꯤ꯫ ꯃꯥ ꯃꯁꯥꯁꯨ ꯈꯪꯉꯤꯕꯅꯤ꯫ ꯈꯪꯉꯒ ꯃꯗꯨꯒꯤ ꯃꯊꯛꯇ ꯗꯤꯜ ꯇꯧꯕꯒꯤ ꯃꯍꯨꯠꯇ ꯑꯩ ꯅꯨꯃꯤꯠ 10ꯅꯤ ꯃꯇꯨꯡꯗ ꯂꯥꯛꯀꯅꯤ ꯍꯥꯏꯔꯝꯃꯒ ꯆꯠꯈ꯭ꯔꯒ ꯑꯃꯨꯛ ꯂꯩꯔꯤꯕ ꯃꯊꯪꯒꯤ ꯅꯨꯃꯤꯠ 10ꯅꯤꯗꯨꯗ ꯂꯥꯛꯈꯤꯕ꯭ꯔꯥ ꯂꯥꯛꯇꯕ꯭ꯔꯥ ꯍꯥꯏꯕꯁꯦ ꯃꯁꯤ ꯑꯩꯈꯣꯏ ꯅꯤꯡꯁꯤꯡꯕ ꯊꯣꯛꯑꯦꯕ꯫ ꯂꯥꯛꯈꯤꯗꯦ꯫ ꯂꯥꯛꯈꯤꯗꯕꯗꯨꯅ ꯀꯔꯤ ꯇꯥꯛꯑꯦ? ꯃꯅꯤꯄꯨꯔꯒꯤ ꯏꯁꯨꯁꯦ ꯃꯁꯤ ꯊꯣꯛꯄ ꯑꯃ ꯇꯧꯖꯔꯁꯅꯨ ꯍꯥꯏꯅ ꯃꯥꯅ ꯂꯩꯊꯣꯛꯄ ꯃꯥꯟꯕ, ꯅꯦꯒ꯭ꯂꯤꯖꯦꯟꯁ ꯃꯥꯟꯕ, ꯑꯗꯒꯤ ꯃꯁꯤ ꯂꯣꯏꯁꯤꯟꯅꯕ ꯍꯣꯠꯅꯕꯒꯤ ꯃꯃꯤ ꯇꯥꯗꯕ꯫ ꯑꯗꯨꯅ ꯃꯤꯌꯥꯝꯗꯗꯤ ꯃꯑꯣꯡ ꯑꯃ ꯎꯍꯜꯂꯒ ꯃꯥꯒꯤ ꯃꯇꯝꯗꯨꯗ ꯂꯩꯔꯝꯕ ꯁ꯭ꯇꯦꯠ ꯒꯣꯚꯔꯟꯃꯦꯟꯠꯅ ꯋꯥꯐꯝ ꯑꯃ ꯐꯣꯡꯗꯣꯛꯑꯒ ꯃꯥꯅ ꯁꯣꯝꯗ ꯇꯧꯕꯗ ꯃꯅꯤꯄꯨꯔꯒꯤ ꯄꯣꯠꯁꯤ ꯂꯣꯏꯁꯤꯟꯅꯤꯡꯕꯒꯤ ꯄꯣꯠ ꯄꯥꯝꯗꯕꯒꯤ ꯑꯩꯈꯣꯏꯗ ꯀꯩꯅꯣꯗꯨꯃꯗꯤ, ꯄꯤꯛꯆꯔꯗꯨꯃꯗꯤ ꯌꯥꯝꯅ ꯃꯌꯦꯛ ꯁꯦꯡꯅ ꯎꯠꯊꯣꯔꯛꯄꯁꯦ ꯃꯥꯅ ꯂꯥꯛꯈꯤꯗꯕ ꯑꯃꯗꯤ ꯃꯅꯤꯄꯨꯔꯒꯤ ꯏꯁꯨꯁꯤꯒꯤ ꯃꯇꯥꯡꯗ ꯌꯥꯝ ꯍꯛꯆꯤꯟꯅ ꯂꯧꯔꯀꯥꯟꯗ ꯂꯣꯏꯁꯤꯟꯅꯕ ꯍꯣꯠꯅꯈꯤꯗꯕꯁꯤꯡꯗꯣ ꯑꯗꯨꯅ ꯌꯥꯝ ꯃꯌꯦꯛ ꯁꯦꯡꯅ ꯇꯥꯛꯑꯦꯕ꯫ ꯃꯅꯤꯄꯨꯔꯒꯤ ꯏꯁꯨꯁꯤꯗ ꯃꯈꯣꯏꯅ ꯁꯤꯟꯁꯤꯌꯔ ꯑꯣꯏꯅ ꯍꯣꯠꯅꯗꯦ ꯑꯃꯗꯤ ꯃꯁꯤꯗꯩꯁꯤꯗ ꯑꯩꯈꯣꯏꯒꯤ ꯃꯈꯣꯏꯗ ꯄꯨꯛꯆꯦꯜ ꯌꯥꯝ ꯁꯦꯡꯗꯕ ꯀꯩꯅꯣꯁꯤꯃ ꯌꯥꯎꯈ꯭ꯔꯦ, ꯁꯤ ꯎꯏ꯫ ꯑꯗꯨꯅ ꯍꯧꯖꯤꯛ CLP ꯂꯤꯗꯔꯅ ꯐꯣꯡꯗꯣꯛꯈꯤꯕ ꯋꯥꯐꯝꯁꯤꯗ ꯀꯩꯁꯨ ꯃꯁꯤꯗꯩꯁꯤꯗ ꯌꯦꯠꯅꯅꯤꯡꯉꯥꯏ ꯀꯩꯁꯨ ꯑꯣꯏꯗꯦ꯫ ꯃꯁꯤ ꯄꯤꯄꯜꯁꯇ ꯐꯤꯜ ꯇꯧꯕ, ꯍꯧꯖꯤꯛꯁꯨ ꯄꯤꯄꯜꯁꯅ ꯎꯔꯛꯄ ꯄꯣꯠ ꯑꯃꯈꯛꯅꯤ, ꯎꯔꯒꯁꯨ ꯑꯗꯨꯝ ꯂꯩꯔꯤꯕ ꯄꯣꯠ ꯑꯃꯈꯛꯅꯤ ꯍꯥꯏꯅ ꯑꯗꯨꯃꯥꯏꯅ ꯑꯩ ꯑꯍꯥꯟꯕꯒꯤ ꯄꯥꯔꯠꯀꯤ ꯀꯣꯏꯁꯟꯗꯨꯃ ꯊꯝꯖꯒꯦ꯫ ꯑꯅꯤꯁꯨꯕꯒꯤ ꯉꯁꯥꯏꯒꯤ ꯂꯩꯔꯤꯕ IDPꯁꯤꯡꯁꯦ ꯍꯟꯕꯒꯤ ꯋꯥꯐꯝꯗ ꯑꯃꯨꯛꯇꯪ ꯈꯟꯅꯁꯦꯕ ꯑꯩꯈꯣꯏ꯫ IDPꯁꯤꯡꯁꯦ ꯂꯩꯔꯒ ꯑꯩꯈꯣꯏꯒꯤ ꯍꯧꯖꯤꯛ ꯃꯈꯣꯏꯗ ꯌꯨꯝꯗ ꯍꯜꯍꯟꯅꯕꯒꯤ ꯒꯣꯚꯔꯟꯃꯦꯟꯠꯁꯤꯅ ꯀꯔꯤ ꯀꯔꯤ ꯈꯣꯡꯊꯥꯡꯁꯤꯡ ꯂꯧꯈꯠꯈ꯭ꯔꯒꯦ ꯍꯥꯏꯕ? ꯍꯣꯏ, ꯑꯩꯅ ꯇꯥꯖꯈꯤꯕꯗ ꯑꯩꯈꯣꯏꯒꯤ ꯏꯝꯐꯥꯜ ꯋꯦꯁꯀꯤ ꯍꯧꯖꯤꯛ ꯍꯧꯖꯤꯛ DC ꯑꯣꯏꯕꯤꯔꯤꯕ ꯁ꯭ꯔꯤ ꯑꯩꯈꯣꯏꯒꯤ ꯔꯥꯖꯀꯨꯃꯥꯔꯅ, ꯃꯥꯅ ꯑꯩꯈꯣꯏꯒꯤ ꯄꯕ꯭ꯂꯤꯛ ꯃꯤꯇꯤꯡꯗꯔ ꯐꯣꯔꯝꯗꯔ ꯑꯃ ꯃꯥ ꯋꯥ ꯉꯥꯡꯕ ꯑꯃ ꯇꯥꯖꯈꯤ꯫ ꯃꯗꯨꯗ ꯃꯥꯅ ꯐꯣꯡꯗꯣꯛꯈꯤꯕꯁꯦ, IDPꯁꯤꯡꯁꯤꯒꯤ ꯃꯥꯒꯤ ꯑꯩꯈꯣꯏꯒꯤ ꯀꯔꯤ ꯂꯝꯗꯒꯤ ꯂꯥꯛꯄꯅꯣ, ꯃꯥꯒꯤ ꯃꯐꯝꯅ ꯀꯗꯥꯏꯗ ꯂꯩꯔꯝꯕꯅꯣ ꯍꯥꯏꯕꯒꯤ ꯃꯗꯨꯒꯤ ꯀꯩꯅꯣ ꯑꯃ ꯌꯥꯝ ꯐꯖꯅ ꯑꯩꯈꯣꯏꯒꯤ ꯋꯦꯕꯇ ꯄꯣꯔꯇꯦꯜ ꯑꯃ ꯁꯦꯝꯃꯀꯥꯟꯗ ꯃꯣꯏ ꯃꯃꯤꯡꯁꯤ ꯅꯤꯡꯊꯤꯖꯅ ꯑꯦꯅꯤ ꯇꯥꯏꯝ ꯍꯦꯛꯇ ꯂꯧꯊꯣꯛꯄ ꯉꯝꯅꯕ ꯑꯩꯈꯣꯏ ꯃꯗꯨꯒꯤ ꯁꯤꯟ ꯂꯥꯡꯕ ꯍꯧꯔꯦ, ꯀꯣꯑꯣꯔꯗꯤꯅꯦꯁꯟ ꯀꯟꯅ ꯇꯧꯔꯤ ꯍꯥꯏꯅ ꯃꯥꯅ ꯐꯣꯡꯗꯣꯛꯈꯤꯑꯕ꯫ ꯁ꯭ꯔꯤ ꯔꯥꯖꯀꯨꯃꯥꯔ ꯀꯔꯝ ꯀꯥꯟꯗ ꯏꯝꯐꯥꯜ ꯋꯦꯁꯀꯤ DC ꯑꯣꯏꯅ ꯂꯥꯛꯈꯤꯕꯒꯦ? ꯃꯥꯅ ꯏꯝꯐꯥꯜ ꯋꯦꯁꯀꯤ DC ꯑꯣꯏꯅ ꯂꯥꯛꯑꯕ ꯃꯇꯨꯡꯗ ꯍꯥꯏꯕ ꯋꯥꯐꯝꯅꯦꯕ꯫ ꯑꯗꯨ ꯇꯥꯛꯄꯗꯤ ꯑꯥꯐꯇꯔ 2 ꯌꯔꯁ ꯀꯣ, ꯅꯤꯌꯔꯂꯤ 2 ꯌꯔꯁ ꯐꯥꯎꯕꯗ ꯆꯪꯁꯤꯜꯂꯛꯑꯕ ꯃꯇꯝ ꯐꯥꯎꯕꯗ IDPꯁꯤꯡꯁꯤ ꯀꯅꯥ ꯀꯅꯥꯅꯣ, ꯃꯈꯣꯏ ꯃꯐꯝꯁꯤꯡꯁꯤ ꯀꯗꯥꯏ ꯀꯗꯥꯏꯗ ꯇꯧꯔꯝꯃꯤ ꯍꯥꯏꯕ ꯄꯣꯠꯁꯦ ꯃꯁꯤ ꯃꯌꯦꯛ ꯁꯦꯡꯅ ꯒꯣꯔꯃꯦꯟꯅ ꯊꯝꯃꯝꯗꯦꯕ꯫ ꯑꯗꯨꯅ IDPꯁꯤꯡꯒꯤ ꯃꯈꯣꯏꯗ ꯔꯤꯁꯦꯇꯜ ꯇꯧꯕꯒꯤ ꯄꯣꯠꯁꯤꯒꯤ ꯀꯩꯅꯣꯁꯦ, ꯄ꯭ꯂꯥꯅꯤꯡꯁꯦ ꯑꯩꯈꯣꯏꯒꯤ ꯃꯆꯤꯟꯗ ꯄꯪꯍꯥꯏꯗ ꯍꯥꯏꯔꯒꯁꯨ ꯄ꯭ꯂꯥꯅꯤꯡꯁꯦ ꯁꯨꯡꯂꯩ ꯂꯩꯕꯒꯤ ꯃꯃꯤꯁꯦ ꯎꯈꯤꯗꯦꯕ꯫ ꯃꯃꯥꯡꯒꯤ ꯂꯩꯔꯝꯕ ꯆꯤꯐ ꯁꯦꯀ꯭ꯔꯦꯇꯔꯤꯅ ꯍꯥꯏꯔꯝꯕ ꯄꯣꯠ ꯑꯃꯗꯤ ꯑꯥꯒꯁ, ꯑꯣꯛꯇꯣꯕꯔ ꯅꯠꯇ꯭ꯔꯒ ꯗꯤꯁꯦꯝꯕꯔꯁꯤꯒꯤꯗ ꯑꯍꯨꯝ ꯊꯣꯛꯅ ꯃꯈꯣꯏꯁꯤꯡꯁꯦ ꯍꯟꯖꯤꯜꯍꯟꯅꯕ ꯍꯣꯠꯅꯒꯅꯤꯅ ꯍꯥꯏꯔꯝꯃꯦꯕ꯫ ꯑꯗꯣ ꯍꯧꯖꯤꯛ ꯑꯥꯒꯁꯅꯤ, ꯑꯥꯒꯁꯁꯤꯗ ꯀꯔꯝ ꯀꯔꯝꯕ ꯌꯨꯝꯁꯤꯡ ꯍꯟꯖꯤꯟꯅꯈ꯭ꯔꯕꯒꯦ ꯍꯥꯏꯕꯗꯣ ꯑꯩꯈꯣꯏ ꯈꯟꯅꯔꯒ ꯌꯦꯡꯕ ꯌꯥꯏ꯫ ꯃꯈꯣꯏꯁꯤꯡꯗꯨꯒꯤ ꯔꯦꯀꯣꯔꯗꯅ ꯀꯗꯥꯏꯗ ꯂꯩ ꯍꯥꯏꯕꯁꯨ ꯌꯦꯡꯕ ꯌꯥꯏꯑꯕ꯫ ꯑꯃꯔꯣꯝꯗꯅ ꯍꯧꯖꯤꯛ ꯈꯛꯇꯗ ꯑꯩꯈꯣꯏꯒꯤ ꯀꯝꯄ꯭ꯌꯨꯇꯔꯗ ꯑꯩꯈꯣꯏꯒꯤ ꯗꯥꯇꯥꯗ ꯀꯩꯗ ꯆꯪꯅꯅꯕꯒꯤ ꯄꯣꯠꯁꯤꯗ ꯑꯩꯈꯣꯏꯒꯤ IDPꯁꯤꯡ ꯆꯨꯔꯆꯥꯟꯄꯨꯔꯗꯒꯤ ꯊꯣꯛꯂꯛꯄ, ꯑꯗꯩ ꯀꯥꯡꯕꯥꯏꯗꯒꯤ ꯊꯣꯛꯂꯛꯄ, ꯑꯗꯒꯤ ꯀꯩꯅꯣꯗꯒꯤ ꯑꯇꯩ ꯑꯇꯩ ꯃꯐꯝꯁꯤꯡꯗꯒꯤ ꯊꯣꯛꯂꯛꯄꯁꯤꯡꯁꯤꯒꯤ ꯃꯃꯤꯡ ꯃꯊꯥ ꯅꯤꯡꯊꯤꯖꯅ ꯏꯕꯒꯤ ꯂꯧꯈꯠꯄꯒꯤ ꯄꯣꯠꯁꯦ ꯁꯤꯁꯨ ꯍꯧꯖꯤꯛ ꯈꯛꯇꯃꯛ ꯇꯧꯏ ꯍꯥꯏꯕꯒꯤ ꯌꯥꯝ ꯀꯟꯅ ꯆꯠꯊꯔꯤ ꯍꯥꯏꯕꯒꯤ ꯄꯥꯎꯁꯦ ꯃꯗꯨ ꯑꯩꯈꯣꯏꯗ ꯑꯗꯨꯝ IDPꯁꯀꯤ ꯃꯥꯏꯀꯩꯗꯒꯤ ꯑꯩꯈꯣꯏꯗ ꯐꯣꯡꯗꯣꯔꯛꯄꯁꯨ ꯑꯗꯨꯝ ꯂꯩ꯫ ꯀꯔꯤꯒꯨꯝꯕ ꯃꯇꯝꯗ ꯐꯣꯡꯗꯣꯛꯄꯁꯦ ꯃꯈꯣꯏꯅ ꯑꯗꯨꯒꯤ ꯄꯣꯠꯇꯨ ꯁꯤꯟꯕ ꯃꯇꯝꯗ ꯃꯃꯤꯡ ꯂꯧꯈꯠꯄꯗ ꯐꯥꯎꯗ ꯁꯤꯜꯂꯤꯁꯤ ꯀꯃꯥꯏꯅ ꯇꯧꯒꯦꯗ, ꯃꯤ ꯑꯃꯅ ꯂꯝ ꯑꯅꯤ, ꯃꯃꯤꯡ ꯂꯝ ꯑꯅꯤ ꯂꯩꯕ ꯌꯥꯗꯕꯒꯤ ꯃꯑꯣꯡꯗ ꯅꯪꯒꯤ ꯌꯨꯝ ꯂꯝ ꯑꯅꯤꯁꯤ, ꯅꯪꯒꯤ ꯃꯃꯤꯡ ꯉꯥꯛꯇꯗ ꯂꯝ ꯑꯅꯤꯁꯤ ꯂꯩ ꯇꯥꯔꯒꯗꯤ ꯅꯪ ꯑꯃꯗꯤ ꯃꯥꯡꯉꯅꯤ, ꯑꯅꯤꯃꯛ ꯃꯥꯡꯕꯁꯨ ꯌꯥꯏꯗ, ꯑꯃꯈꯛꯇꯗ ꯏꯌꯨꯒ ꯍꯥꯏꯔꯛꯄꯁꯨ ꯌꯥꯎꯔꯦꯕ꯫ Harassment from the administration. ꯍꯥꯏꯕꯗꯤ ꯁꯦ ꯀꯥꯡꯕꯥꯏꯗ ꯑꯩꯒꯤ ꯈꯨꯟ ꯑꯃ ꯂꯩꯔꯦꯅ ꯈꯜꯂꯣ, ꯑꯩꯒꯤ ꯍꯤꯡꯒꯣꯜ ꯑꯃ ꯂꯩꯔꯦꯅ ꯈꯜꯂꯣ, ꯆꯨꯔꯆꯥꯟꯄꯨꯔꯗꯅ ꯑꯩꯒꯤ ꯍꯤꯡꯒꯣꯜ ꯑꯁꯦꯡꯕ ꯍꯥꯟꯅꯒꯤ ꯑꯃ ꯂꯩꯖꯔꯝꯃꯦ ꯈꯜꯂꯣ, ꯕꯤꯖꯤꯅꯦꯁ ꯑꯦꯛꯁꯄꯥꯟ ꯇꯧꯕꯒꯤ ꯀꯥꯡꯕꯥꯏꯗꯁꯨ ꯑꯩꯅ ꯌꯨꯝ ꯑꯃ, ꯂꯝ ꯑꯃ ꯂꯩꯖꯔꯒ ꯀꯩꯅꯣ, ꯗꯨꯀꯥꯟ ꯐꯝꯕ ꯍꯧꯔꯦꯅ ꯈꯜꯂꯣ꯫ ꯍꯧꯔꯀꯥꯟꯗ ꯑꯥꯏꯗꯔ ꯀꯩꯅꯣꯗ ꯀꯥꯡꯕꯥꯏꯗ ꯂꯩꯔꯤꯕ ꯂꯝ ꯅꯠꯇ꯭ꯔꯒꯅ ꯆꯨꯔꯆꯥꯟꯄꯨꯔꯗ ꯂꯩꯔꯤꯕ ꯂꯝ ꯑꯅꯤꯁꯤꯒꯤ ꯃꯃꯤꯡ ꯑꯩ ꯌꯨꯝ ꯃꯩ ꯆꯥꯛꯈ꯭ꯔꯦꯅ ꯄꯥꯟꯒꯗꯕ ꯑꯗꯨꯒꯤ IDPꯗꯣ ꯑꯅꯤꯃꯛ ꯄꯥꯟꯕ ꯌꯥꯔꯣꯏ ꯍꯥꯏꯕꯒꯤ ꯍꯦꯔꯥꯁꯃꯦꯟ ꯄꯤꯕꯒꯤ ꯋꯥꯐꯝ ꯍꯧꯖꯤꯛ ꯂꯩꯌꯦꯕ꯫ ꯑꯩꯅ ꯃꯁꯤ ꯄꯨꯊꯣꯛꯆꯕꯒꯤ ꯋꯥꯐꯝꯗꯤ ꯀꯔꯤꯒꯤꯅꯣ ꯍꯥꯏꯕ ꯃꯇꯝꯗ, ꯖꯁꯇꯤꯁ ꯇꯧꯔꯤꯕ꯭ꯔꯥ IDPꯁꯤꯡꯁꯤꯗ, ꯑꯗꯨꯒ ꯃꯈꯣꯏꯁꯤꯡꯁꯦ ꯍꯜꯍꯟꯅꯕꯒꯤ ꯔꯣꯗ ꯃꯦꯞꯁꯦ ꯀꯗꯥꯏꯋꯥꯏꯗ ꯂꯩꯔꯤꯕꯅꯣ ꯍꯥꯏꯕ ꯋꯥꯐꯝꯗꯨꯅꯦꯕ꯫ ꯑꯗꯨꯒ ꯑꯃꯅ ꯆꯨꯔꯆꯥꯟꯄꯨꯔꯗ ꯂꯩꯔꯤꯕ ꯐ꯭ꯂꯦꯇꯟ ꯑꯣꯏꯈ꯭ꯔꯕ ꯃꯈꯣꯏꯒꯤ ꯌꯨꯝ ꯀꯩꯁꯤꯡꯁꯦ, ꯌꯨꯝ ꯀꯩꯁꯤꯡꯁꯤꯗ ꯑꯩꯈꯣꯏꯒꯤ ꯆꯪꯉꯒ ꯃꯁꯥ ꯃꯁꯥꯒꯤ ꯂꯝꯅ ꯁꯤꯅꯤ ꯍꯥꯏꯕꯗꯨꯒꯤ ꯐꯣꯡꯗꯣꯛꯄ ꯌꯥꯕꯒꯤ ꯑꯗꯨꯒꯤ ꯀꯩꯅꯣꯁꯦ, ꯁꯦꯀ꯭ꯌꯨꯔꯤꯇꯤ ꯃꯤꯖꯔꯁꯦ ꯀꯌꯥꯝ ꯂꯧꯈꯠꯂꯒꯦ ꯍꯥꯏꯕ ꯋꯥꯐꯝꯗꯨꯁꯨ ꯂꯩꯌꯦꯕ꯫ ꯍꯧꯖꯤꯛꯁꯤ, ꯍꯧꯖꯤꯛꯀꯤ ꯂꯩꯔꯤꯕ ꯆꯨꯔꯆꯥꯟꯄꯨꯔꯒꯤ ꯑꯦꯔꯤꯌꯥꯁꯤꯗ ꯃꯩꯇꯩꯒꯤ ꯈꯨꯟ ꯃꯌꯥꯝ ꯑꯃ ꯂꯩꯔꯝꯕ, ꯌꯨꯝ ꯃꯌꯥꯝ ꯑꯃ ꯂꯩꯔꯝꯕꯗꯨꯒꯤ ꯃꯈꯣꯏ ꯃꯄꯨ ꯃꯄꯨꯁꯤꯡꯗꯨ ꯌꯨꯝ ꯀꯗꯥꯏ ꯀꯗꯥꯏꯗꯅꯣ ꯍꯥꯏꯕꯒꯤ ꯄꯤꯟ ꯄꯣꯏꯟꯠ ꯇꯧꯕꯒꯤ ꯋꯥꯐꯝ ꯍꯧꯖꯤꯛꯐꯥꯎꯗ ꯈꯟꯗꯣꯛꯄꯒꯤ ꯋꯥꯐꯝ ꯂꯩꯇꯦ꯫ ꯑꯗꯨꯒ ꯂꯩꯔꯤꯕ ꯀꯥꯡꯕꯥꯏꯗ, ꯀꯩꯅꯣ, ꯉꯁꯥꯏ ꯑꯦꯔꯤꯌꯥꯁꯤꯗ ꯂꯩꯔꯤꯕ ꯀꯩꯅꯣꯁꯤꯡꯁꯤ, ꯄꯦꯔꯤꯐꯦꯔꯤ ꯑꯦꯔꯤꯌꯥꯗꯨꯗ ꯂꯩꯔꯤꯕ ꯃꯩꯇꯩꯒꯤ ꯍꯤꯡꯒꯣꯜꯁꯤꯡꯁꯨ ꯃꯗꯨꯋꯥꯏꯒꯤ ꯄꯣꯠꯇꯣ ꯑꯩꯈꯣꯏꯒꯤ ꯈꯟꯗꯣꯛꯄ ꯈꯣꯠꯇꯣꯛꯄꯒꯤ ꯋꯥꯐꯝꯗꯨꯗ ꯍꯧꯖꯤꯛ ꯆꯃꯝꯅꯕ ꯃꯌꯥꯝ ꯑꯃ ꯀ꯭ꯔꯤꯌꯦꯠ ꯇꯧꯔꯒ ꯂꯩ꯫ ꯑꯗꯣ ꯍꯣꯏ, ꯇꯧꯕꯕꯨꯗꯤ ꯌꯨꯝ ꯈꯔ ꯁꯥꯒꯠꯄꯒꯤ ꯄꯣꯠ ꯑꯃꯕꯨꯗꯤ ꯇꯥꯏ꯫ ꯇꯥꯔꯤꯕ ꯌꯨꯝ ꯁꯥꯒꯠꯄꯒꯤ ꯄꯣꯠꯇꯨꯁꯨ ꯑꯉꯛꯄ ꯑꯃꯈꯛꯅꯤ ꯃꯅꯤꯄꯨꯔꯗ ꯇꯧꯔꯤꯁꯤ꯫ ꯑꯗꯨꯋꯥꯏ ꯑꯦꯔꯤꯌꯥꯅ ꯀꯗꯣꯝꯗ ꯁꯥꯔꯤꯅꯣꯁꯨ ꯈꯪꯗꯦ꯫ ꯍꯧꯖꯤꯛꯅ ꯑꯃꯨꯛ ꯀꯔꯤ ꯍꯥꯏꯕ, PMꯒꯤ, ꯄ꯭ꯔꯥꯏꯝ ꯃꯤꯅꯤꯁꯇꯔꯒꯤ ꯌꯨꯝ ꯁꯥꯕꯒꯤ ꯑꯃ ꯂꯩꯔꯦ, PMGAY ꯍꯥꯏꯕ꯭ꯔꯥ? ꯑꯗꯨꯒꯤ ꯃꯈꯥꯗ ꯀꯩꯅꯣꯁꯤꯡꯗꯨꯒꯤ ꯃꯌꯨꯝ ꯁꯥꯕꯤꯒꯅꯤ ꯍꯥꯏꯕꯒꯤ ꯄꯣꯠ ꯑꯃꯁꯨ ꯑꯃꯨꯛ ꯂꯥꯛꯑꯦꯕ꯫ ꯑꯗꯨ ꯑꯣꯏꯔꯒꯗꯤ ꯁꯤꯟꯁꯤꯌꯔꯤꯇꯤꯁꯤ ꯀꯗꯥꯏꯗ ꯂꯩꯒꯦ ꯁꯤꯅꯦꯕ꯫ ꯕꯖꯦꯠꯇ ꯃꯅꯤꯄꯨꯔꯒꯤ ꯑꯩꯈꯣꯏꯒꯤ ꯍꯧꯖꯤꯛꯀꯤ IDPꯁꯤꯡꯁꯤꯒꯤ ꯑꯣꯏꯕ ꯂꯣꯏꯅꯃꯛ 60,000ꯃꯨꯛ ꯑꯣꯏꯕ ꯃꯌꯨꯝ ꯃꯀꯩ ꯂꯣꯏꯅ ꯇꯧꯈ꯭ꯔꯕꯁꯤꯒꯤ ꯄꯩꯁꯥ ꯍꯥꯞꯄ ꯃꯇꯝꯗ ꯀꯌꯥꯝ ꯍꯥꯞꯈꯤꯒꯦ? ꯀ꯭ꯔꯣꯔ 500ꯗꯒꯤ ꯍꯦꯟꯅ ꯍꯥꯞꯈꯤꯗꯦꯕ꯫ ꯑꯩꯈꯣꯏꯅ ꯌꯦꯡꯖꯕ ꯃꯇꯝꯗ, ꯑꯣꯖꯥꯁꯤꯡ, ꯏꯀꯣꯅꯣꯃꯤꯁꯁꯤꯡꯗ ꯇꯥꯟꯅꯖꯕ ꯃꯇꯝꯗ ꯀꯌꯥꯝ ꯍꯥꯞꯈꯤꯅ ꯑꯩꯈꯣꯏꯅ ꯊꯤꯖꯕ ꯃꯇꯝꯗ ꯀ꯭ꯔꯣꯔ 500ꯒ ꯁꯝ ꯑꯦꯔꯥꯎꯟ ꯁꯝ 200, ꯀꯩꯅꯣ, 60, 70 ꯑꯗꯨꯋꯥꯏꯒꯨꯝꯕ, ꯑꯗꯨꯋꯥꯏ ꯑꯦꯔꯤꯌꯥꯗꯨꯗ ꯍꯥꯞꯈꯤ ꯍꯥꯏꯕ ꯄꯥꯎ ꯇꯥꯏꯌꯦꯕ꯫ ꯑꯗꯨꯒꯤ ꯄꯣꯠꯇꯨꯗꯤ ꯃꯃꯥꯡꯒꯤꯗꯨꯗꯒꯤ ꯍꯥꯞꯈꯤꯕꯒꯤ ꯄꯣꯠꯇꯨꯗ ꯁꯪꯗꯔꯛꯄꯒꯤ ꯄꯣꯠ ꯑꯣꯏꯅ ꯇꯥꯏ꯫ ꯍꯟꯗꯛꯀꯤ ꯄꯥꯁ ꯇꯧꯈꯤꯕ ꯕꯖꯦꯠꯇꯐꯥꯎ ꯌꯥꯎꯈꯤꯗꯕ ꯑꯩꯈꯣꯏꯒꯤ IDPꯁꯤꯡꯒꯤ ꯏꯁꯨꯅꯦꯕ꯫ ꯃꯅꯤꯄꯨꯔꯒꯤ ꯍꯧꯖꯤꯛ ꯂꯩꯔꯤꯕ ꯏꯔꯥꯡꯁꯤꯗ ꯍꯛꯆꯤꯟꯅ ꯂꯧꯕ ꯇꯥꯔꯗꯤ, ꯃꯁꯤ ꯂꯣꯏꯁꯤꯟꯅꯅꯕ ꯍꯥꯏꯅ ꯃꯤꯠꯌꯦꯡ ꯆꯪꯉꯀꯥꯟꯗ ꯀꯃꯥꯏꯅ IDPꯁꯤꯡ, ꯀꯃꯥꯏꯅ ꯂꯩꯔꯤꯕꯁꯤꯡꯁꯦ, ꯑꯩꯈꯣꯏꯒꯤ ꯃꯥꯒꯤ ꯃꯥꯒꯤ ꯃꯐꯝꯗ ꯍꯟꯖꯤꯟꯕ ꯌꯥꯗꯗꯅ ꯂꯩꯔꯤꯁꯤꯡꯁꯦ ꯍꯟꯖꯤꯟꯅꯅꯕꯒꯤ ꯀꯔꯤ ꯀꯩꯅꯣ ꯇꯧꯕ ꯁꯦꯝꯕ ꯌꯥꯏ ꯑꯁꯤꯗꯤ ꯃꯁꯥꯒꯤ ꯈꯟꯅꯕ ꯑꯃ ꯆꯪꯉꯦꯕ꯫ ꯍꯧꯖꯤꯛꯐꯥꯎ ꯃꯗꯨꯒꯤ ꯄꯣꯠꯇꯣ ꯈꯟꯅꯗꯦ꯫ ꯑꯗꯨꯅ ꯀꯌꯥꯃꯨꯛ ꯌꯥꯝꯅ ꯁꯤꯟꯁꯤꯌꯔ ꯑꯣꯏꯒꯦ ꯑꯩꯈꯣꯏꯒꯤ ꯍꯧꯖꯤꯛ ꯂꯩꯔꯤꯕ, ꯕꯣꯠ ꯁꯦꯟꯇꯔꯗ ꯂꯩꯔꯤꯕ ꯒꯣꯚꯔꯟꯃꯦꯟꯠ, ꯑꯗꯨꯒ ꯁꯤꯗ ꯍꯧꯖꯤꯛ ꯂꯩꯔꯤꯕ ꯒꯚꯔꯅꯔ ꯔꯨꯜꯒꯤ ꯒꯚꯔꯟꯃꯦꯟꯠꯁꯤꯅꯁꯨ, ꯒꯚꯔꯅꯔꯁꯤꯁꯨ ꯁꯦꯟꯇꯔꯒꯤ ꯔꯨꯜꯅꯤꯀꯣ, ꯍꯥꯟꯅꯁꯨ ꯁꯦꯟꯇꯔ ꯔꯨꯜ ꯆꯞ ꯃꯥꯟꯅꯩ꯫ ꯁꯦꯟꯇꯔꯅ ꯍꯥꯏꯔꯛꯄꯗꯨ ꯃꯣꯏꯅ ꯇꯧꯕ ꯋꯥꯅꯤ, ꯃꯣꯏꯒꯤ ꯑꯣꯏꯕ ꯗꯤꯁꯤꯖꯟ ꯃꯦꯀꯤꯡ ꯑꯃ ꯇꯧꯔꯒ ꯇꯧꯕ ꯉꯝꯕꯒꯤ ꯄꯣꯠꯁꯦ ꯎꯈꯤꯗꯦ꯫ ꯑꯗꯨꯅ ꯁ꯭ꯋꯥꯏ ꯑꯦꯔꯤꯌꯥꯁꯤꯗꯅꯤ ꯍꯪꯉꯛꯏꯕ ꯋꯥꯐꯝ, ꯑꯗꯒꯤ ꯂꯩꯔꯤꯕ IDPꯒꯤ ꯐꯤꯕꯝ, ꯁꯤꯗꯩꯁꯤꯗ ꯒꯣꯚꯔꯟꯃꯦꯟꯠꯁꯤꯅ, ꯂꯩꯔꯤꯕ ꯁꯦꯟꯇꯔꯗ ꯂꯩꯔꯤꯕ ꯁꯔꯀꯥꯔꯁꯤꯅ ꯅꯠꯇ꯭ꯔꯒꯅ ꯁ꯭ꯇꯦꯠꯇ ꯂꯩꯔꯤꯕ ꯁ꯭ꯇꯦꯠꯀꯤ ꯑꯣꯊꯣꯔꯤꯇꯤꯁꯤꯡꯁꯤꯅ ꯀꯌꯥꯃꯨꯛ ꯌꯥꯝꯅ ꯂꯩꯔꯤꯕ ꯏꯁꯨꯁꯦ ꯀꯌꯥꯃꯨꯛ ꯌꯥꯝꯅ ꯂꯨꯝꯅ ꯂꯧꯒꯦ ꯍꯥꯏꯁꯦ ꯀꯗꯥꯏꯗ ꯂꯧꯔꯤꯕꯅꯣ ꯍꯥꯏꯕ ꯋꯥꯍꯪ ꯑꯆꯧꯕꯗꯨꯅꯤ ꯂꯥꯛꯏꯁꯦ꯫ ꯑꯃꯔꯣꯝꯗꯅ ꯍꯧꯖꯤꯛ ꯂꯩꯔꯤꯕ ꯑꯩꯈꯣꯏꯒꯤ ꯀꯩꯅꯣꯁꯦ, ꯏꯔꯥꯡꯁꯦ ꯍꯟꯊꯔꯦꯅ ꯍꯥꯏꯔꯤꯁꯤ ꯀꯗꯥꯏꯗꯅꯣ? ꯅꯣꯡꯃꯩ ꯀꯥꯞꯅꯗ꯭ꯔꯒ ꯑꯦꯕꯁꯦꯟꯁ ꯑꯣꯐ ꯀꯣ, ꯑꯩꯈꯣꯏꯒꯤ ꯚꯥꯏꯑꯣꯂꯦꯟꯁ ꯀꯣ, ꯋꯤꯗꯥꯎꯠ ꯖꯁꯇꯤꯁ, ꯃꯁꯤ ꯀꯃꯥꯏꯅ ꯑꯩꯈꯣꯏꯒꯤ ꯖꯁꯇꯤꯁꯇꯤ ꯄꯤꯗꯕ, ꯑꯗꯨꯒ ꯉꯁꯥꯏꯒꯤ ꯏꯔꯥꯡꯗꯨꯗꯪ ꯅꯦꯝꯊꯔꯦ ꯍꯥꯏꯕ, ꯑꯗꯨꯅ ꯀꯃꯥꯏꯅ ꯀꯩꯅꯣ ꯑꯣꯏꯗꯣꯔꯤꯅꯣꯕ, ꯄꯤꯁ ꯑꯣꯏꯗꯣꯏꯅꯣꯕ? ꯄꯤꯁ ꯏꯁ ꯅꯣꯠ ꯀꯩꯅꯣꯅꯦꯕ, ꯄꯤꯁꯁꯤꯗꯤ ꯑꯩꯈꯣꯏꯒꯤ ꯄꯤꯁ ꯑꯦꯟ ꯍꯥꯔꯃꯣꯅꯤ ꯍꯥꯏꯁꯤꯗꯤ ꯖꯁꯇꯤꯁꯁꯨ ꯗꯦꯂꯤꯚꯔ ꯇꯧꯒꯗꯕꯅꯤ, ꯈꯠꯅ ꯆꯩꯅꯕꯁꯨ ꯑꯅꯤꯃꯛ ꯈꯥꯝꯒꯗꯕꯅꯦꯕ꯫ ꯑꯗꯨꯒ ꯏꯝꯐꯥꯜ ꯃꯌꯣꯟꯁꯤꯗ ꯀꯩꯅꯣ ꯏꯔꯥꯡ ꯊꯣꯛꯇ꯭ꯔꯦ, ꯑꯗꯒꯤ ꯑꯁꯣꯝꯗ ꯏꯔꯥꯡ ꯊꯣꯛꯇ꯭ꯔꯦ ꯍꯥꯏꯅ ꯁ꯭ꯋꯥꯏꯒꯤ ꯑꯦꯔꯤꯌꯥꯁꯤꯗ ꯖꯁꯇꯤꯁ ꯗꯦꯂꯤꯚꯔ ꯇꯧꯔꯕ꯭ꯔꯥ? ꯑꯩꯈꯣꯏꯗ ꯀꯟꯁꯇꯤꯇ꯭ꯌꯨꯁꯟꯗ ꯄꯤꯔꯤꯕ ꯑꯩꯈꯣꯏꯒꯤ ꯍꯛꯁꯤꯡꯗꯨ ꯏꯝꯐꯥꯜꯗ ꯂꯩꯔꯤꯕ ꯃꯩꯇꯩꯁꯤꯡꯁꯤꯅ ꯐꯪꯉꯕ꯭ꯔꯕ? ꯏꯟꯗꯤꯄꯦꯟꯗꯦꯟꯁ ꯗꯦ ꯉꯔꯥꯡ ꯅꯍꯥꯟ ꯇꯧꯗ ꯉꯥꯏꯔꯤ꯫ ꯏꯟꯗꯤꯄꯦꯟꯗꯦꯟꯁ ꯗꯦꯒꯤ ꯃꯍꯥꯎ, ꯇꯦꯁ ꯑꯣꯐ ꯏꯟꯗꯤꯄꯦꯟꯗꯦꯟꯁꯇꯣ ꯃꯅꯤꯄꯨꯔꯒꯤ ꯃꯤꯌꯥꯝꯗ ꯐꯪꯕ꯭ꯔꯥ? ꯃꯩꯇꯩꯁꯤꯡꯗ ꯐꯪꯕ꯭ꯔꯥ? ꯀꯨꯀꯤꯁꯤꯡꯗ ꯐꯪꯕ꯭ꯔꯥ? ꯀꯨꯀꯤꯁꯨ ꯍꯥꯏꯁꯤ꯫ ꯈꯔ ꯑꯃꯅ ꯍꯧꯖꯤꯛꯇꯤ ꯀꯨꯀꯤꯅ ꯍꯥꯏꯕꯁꯦ, ꯑꯩꯈꯣꯏꯗꯤ ꯀꯨꯀꯤ ꯅꯠꯇꯦ ꯍꯥꯏꯕꯁꯦ ꯉꯁꯥꯏꯒꯤ ꯀꯩꯅꯣꯅꯁꯨ ꯊꯣꯛꯂꯛꯑꯦ, ꯊꯥꯗꯧꯁꯨ ꯊꯣꯛꯂꯛꯑꯦ, ꯄꯥꯏꯇꯦꯁꯨ ꯊꯣꯛꯂꯛꯑꯦ ꯍꯧꯖꯤꯛ꯫ ꯄꯥꯏꯇꯦꯅꯁꯨ ꯍꯥꯏ, ꯑꯩꯈꯣꯏ ꯀꯨꯀꯤ ꯅꯠꯇꯦ ꯍꯥꯏ꯫ ꯃꯣꯏ ꯇꯧꯕꯕꯨꯗꯤ ꯃꯣꯏꯅ ꯖꯣꯅꯤ, ꯖꯣꯔꯥ, ꯀꯩꯅꯣ, ꯖꯣꯃꯤꯔꯣꯝꯗ ꯆꯤꯡꯉꯦꯅ ꯍꯥꯏꯕꯒꯤ ꯄꯣꯠ ꯑꯃꯗꯤ ꯄꯜꯂꯤ꯫ ꯑꯗꯨꯃꯥꯏꯅ ꯇꯧꯗꯅ ꯂꯩꯔꯤꯕ, ꯑꯩꯈꯣꯏꯗ ꯂꯩꯔꯤꯕ ꯀꯝꯃꯨꯅꯤꯇꯤꯁꯤꯡꯁꯤꯒꯤ ꯃꯔꯛꯇ ꯈꯔ ꯈꯔ ꯂꯩꯔꯤꯕ ꯃꯦꯖꯣ ꯀꯝꯃꯨꯅꯤꯇꯤ ꯃꯩꯇꯩ, ꯑꯗꯩ ꯂꯩꯔꯤꯕ ꯏꯚꯟ ꯁꯤꯁꯤꯅ ꯗꯥꯏꯔꯦꯛꯂꯤ ꯑꯩꯈꯣꯏꯒꯤ ꯀꯟꯁꯇꯤꯇ꯭ꯌꯨꯁꯟꯅ ꯄꯤꯔꯤꯕ ꯍꯛꯁꯤꯡꯁꯦ ꯐꯪꯍꯟꯗꯕꯒꯤ ꯃꯊꯛꯇ ꯉꯁꯥꯏꯒꯤ ꯑꯇꯩ ꯑꯇꯩ ꯀꯝꯃꯨꯅꯤꯇꯤ ꯂꯩꯔꯤꯕ ꯏꯔꯥꯡꯁꯤꯗꯗꯤ ꯌꯥꯎꯗꯕ, ꯇꯧꯕꯇꯕꯨ ꯏꯔꯥꯡꯁꯤꯅ ꯃꯔꯝ ꯑꯣꯏꯔꯒ ꯃꯈꯣꯏꯗꯁꯨ ꯆꯞ ꯆꯥꯅ ꯁꯣꯛꯄ ꯑꯗꯨꯒꯨꯝꯕ ꯀꯝꯃꯨꯅꯤꯇꯤ, ꯃꯅꯤꯄꯨꯔꯗ ꯂꯩꯔꯤꯕ ꯀꯝꯃꯨꯅꯤꯇꯤ ꯈꯨꯗꯤꯡꯃꯛꯇ ꯏꯟꯗꯤꯄꯦꯟꯗꯦꯟꯁꯀꯤ ꯃꯍꯥꯎ ꯐꯪꯗꯅ ꯂꯩꯔꯤꯕ, ꯏꯟꯗꯤꯄꯦꯟꯗꯦꯟꯁꯇꯤ 79 ꯌꯔꯁ ꯑꯣꯐ ꯏꯟꯗꯤꯄꯦꯟꯗꯦꯟꯁꯅꯤ ꯍꯥꯏꯔꯤ꯫ ꯑꯗꯨꯒ ꯃꯅꯤꯄꯨꯔꯒꯤ ꯃꯤꯌꯥꯝꯗꯅ ꯃꯗꯨꯒꯤ ꯁꯦꯂꯦꯕ꯭ꯔꯦꯁꯟꯗꯨ ꯀꯗꯥꯏꯗ ꯇꯧꯔꯤꯕꯅꯣ, ꯀꯃꯥꯏꯅ ꯃꯗꯨꯒꯤ ꯀꯩꯅꯣꯗꯣ ꯇꯦꯁꯇꯨ ꯂꯩꯔꯤꯕꯅꯣ ꯍꯥꯏꯕꯒꯤ ꯋꯥꯐꯝꯐꯥꯎꯗ ꯈꯪꯉꯛꯇꯅ ꯂꯩꯔꯕ ꯁꯤꯒꯤ ꯃꯇꯝꯁꯤꯗ ꯑꯩꯈꯣꯏꯒꯤꯗ ꯅꯝꯐꯨꯗ ꯇꯧꯁꯤꯟꯕ ꯑꯩꯈꯣꯏꯒꯤ ꯑꯗꯨꯒꯨꯝꯕ ꯁꯦꯂꯦꯕ꯭ꯔꯦꯁꯟ ꯑꯣꯏꯍꯟꯈꯤꯕꯒꯤ ꯃꯑꯣꯡ ꯑꯃꯁꯨ ꯑꯗꯨꯝ ꯑꯣꯏ꯫ ꯑꯗꯨꯅ ꯇꯥꯛꯄꯗꯤ ꯃꯅꯤꯄꯨꯔꯁꯤꯗ ꯍꯧꯖꯤꯛ ꯂꯩꯔꯤꯕ ꯒꯣꯚꯔꯟꯃꯦꯟꯠꯁꯤꯡꯁꯤꯅ ꯄꯨꯛꯆꯦꯜ ꯁꯦꯡꯗꯦ ꯍꯥꯏꯕꯁꯤꯃ ꯑꯗꯨꯝ ꯌꯥꯝ ꯇꯥꯛꯑꯦ꯫ ꯑꯗꯨꯒ ꯕꯤꯍꯥꯏꯟ ꯗꯦꯠ ꯄꯨꯛꯆꯦꯜ ꯁꯦꯡꯗꯕꯒꯤ ꯃꯔꯨꯝꯗꯨꯗ ꯀꯔꯤ ꯂꯩꯔꯤꯕꯒꯦ ꯍꯥꯏꯕ ꯑꯃꯁꯨ ꯌꯥꯎꯔꯤꯑꯕ꯫ ꯄꯨꯛꯆꯦꯜ ꯁꯦꯡꯗꯦ ꯁꯤꯗꯤ ꯁꯦꯡꯉꯦ꯫ ꯑꯗꯨꯒ ꯕꯤꯍꯥꯏꯟꯗ ꯀꯔꯝ ꯀꯔꯝꯕ ꯑꯔꯣꯠꯄ ꯑꯦꯖꯦꯟꯗꯥ, ꯑꯔꯣꯟꯕ ꯑꯦꯖꯦꯟꯗꯥ ꯂꯩꯔꯤꯕꯅꯣ ꯁꯦ, ꯑꯗꯒꯤ ꯑꯃꯅ, ꯋꯥꯍꯪ ꯑꯣꯏꯔꯤ ꯍꯥꯏꯕꯅꯤ꯫ ꯑꯃꯁꯨ ꯂꯩꯔꯤ꯫ ꯑꯃꯅ ꯑꯩꯈꯣꯏꯅ ꯀꯩꯅꯣ ꯇꯧꯕ ꯃꯇꯝꯗ ꯁꯤꯒꯤ ꯇꯦꯕꯜꯁꯤꯃꯛꯇꯗ ꯑꯩ ꯐꯝꯕ ꯌꯥꯎꯖꯈꯤ꯫ ꯃꯦ 3ꯒꯤ ꯃꯇꯨꯡꯗ ꯑꯩꯈꯣꯏꯅ ꯃꯦ 5ꯂ 6ꯂ ꯑꯗꯥꯏ ꯃꯇꯝꯗꯨꯗ ꯐꯝꯕ ꯃꯇꯝꯗꯨꯗ ꯑꯩꯈꯣꯏꯅ ꯍꯥꯏꯅꯈꯤꯕꯁꯦ, ꯑꯩꯈꯣꯏ ꯂꯩꯔꯤꯕ ꯀꯩꯅꯣꯁꯤꯡꯁꯦ, ꯑꯥꯗ ꯂꯩꯔꯤꯕ ꯃꯩꯇꯩꯁꯤꯡꯁꯦ ꯍꯣꯟꯗꯣꯔꯛꯀꯗꯕꯅꯤ ꯍꯥꯏꯕꯒꯤ ꯒꯣꯔꯃꯦꯟꯒꯤ ꯑꯀꯟꯕ ꯑꯗꯨꯃꯥꯏꯅ ꯇꯧꯕꯒꯤ ꯄꯣꯠ ꯑꯃꯁꯨ ꯌꯥꯎꯈꯤ꯫ ꯑꯗꯨꯗ CSOꯁꯤꯡꯅꯁꯨ ꯆꯠꯂꯒ ꯍꯣꯟꯗꯣꯛꯏ꯫ ꯍꯣꯏ, ꯁꯣꯛꯄꯟ ꯂꯩꯒꯅꯤ ꯍꯥꯏꯕꯒꯤ ꯍꯣꯟꯗꯣꯛꯄꯒꯤ ꯄꯣꯠ ꯑꯃ ꯂꯩ꯫ ꯃꯗꯨꯗꯩꯗꯨꯗ ꯑꯩ ꯏꯁꯥꯃꯛꯇꯤ ꯇꯁꯦꯡꯅ ꯌꯦꯠꯆꯈꯤꯕꯅꯤ꯫ ꯀꯩꯗꯧꯕꯒꯤ ꯍꯣꯟꯗꯣꯛꯇꯣꯏꯅꯣ? ꯃꯣꯏꯗ ꯁꯦꯀ꯭ꯌꯨꯔꯤꯇꯤ ꯄꯤꯗꯅ ꯍꯣꯟꯗꯣꯛꯐꯝꯁꯦ ꯊꯣꯛꯄ꯭ꯔꯥ ꯍꯥꯏꯕꯒꯤ ꯋꯥꯐꯝ ꯑꯃ ꯍꯪꯕ ꯃꯇꯝꯗ, ꯑꯇꯩ ꯀꯅꯥꯒꯨꯝꯕ ꯈꯔꯅ ꯑꯩꯉꯣꯟꯗ ꯍꯥꯏꯕꯤꯔꯛꯈꯤꯕꯁꯦ, ꯃꯣꯏ ꯑꯗꯨꯝ ꯃꯣꯏꯁꯦ ꯁꯤꯍꯜꯂꯁꯤ ꯍꯥꯏꯔꯥ ꯍꯥꯏꯕꯒꯤ ꯋꯥꯐꯝꯐꯥꯎ, ꯃꯐꯝꯗꯨꯗ ꯁꯤꯍꯜꯂꯁꯤ ꯍꯥꯏꯕꯒꯤ ꯋꯥꯐꯝꯐꯥꯎꯗ ꯑꯩꯉꯣꯟꯗ ꯃꯇꯝꯗꯨꯗ ꯍꯪꯕꯤꯈꯤ꯫ ꯑꯗꯨꯗꯩꯗꯨꯗ ꯑꯩꯈꯣꯏꯁꯤ ꯌꯥꯝꯅ ꯑꯩꯈꯣꯏꯅ ꯄꯨꯊꯣꯛꯏꯕ ꯄꯣꯠꯇꯨ, ꯑꯩꯅ ꯍꯥꯏꯖꯔꯤꯕ ꯄꯣꯠꯇꯨ ꯂꯩꯕꯥꯛꯁꯤꯒꯤ ꯏꯆꯤꯟ ꯏꯅꯥꯎꯁꯤꯡꯁꯤꯕꯨ ꯅꯨꯡꯁꯤꯗꯕꯒꯤ ꯃꯑꯣꯡ ꯑꯃ ꯇꯥꯔꯛꯄꯒꯤ ꯃꯑꯣꯡ ꯑꯣꯏꯕ꯫ ꯑꯗꯨꯕꯨ ꯑꯩꯈꯣꯏꯅ ꯍꯥꯏꯖꯈꯤꯕ ꯃꯇꯝꯗꯨꯗ ꯍꯥꯏꯖꯈꯤꯕ ꯄꯣꯠꯇꯤ ꯂꯩꯔꯤꯕ ꯁꯦꯀ꯭ꯌꯨꯔꯤꯇꯤ ꯐꯣꯔꯁꯁꯤꯡꯁꯤꯅ ꯀꯔꯤꯒꯤꯗꯃꯛꯇ ꯃꯈꯣꯏꯕꯨ ꯉꯥꯛꯄꯤꯗ꯭ꯔꯤꯕꯅꯣ? ꯃꯇꯝꯗꯨꯗꯗꯤ ꯆꯦꯛꯀꯣꯟꯗ ꯂꯩꯕ ꯑꯩꯈꯣꯏꯒꯤ ꯀꯩꯅꯣ ꯈꯔꯗꯤ, ꯀꯨꯀꯤꯒꯤ ꯀꯝꯃꯨꯅꯤꯇꯤꯒꯤ ꯃꯔꯛꯇ ꯂꯩꯕ ꯈꯔꯗꯤ ꯃꯇꯝꯗꯨꯗ ꯁꯦꯀ꯭ꯌꯨꯔꯤꯇꯤ ꯐꯣꯔꯁꯅ ꯉꯥꯛꯑꯒ ꯊꯝꯃꯒ ꯂꯩꯈꯤꯑꯕ꯫ ꯀꯔꯤꯒꯨꯝꯕ ꯐꯤꯕꯝ ꯑꯃꯠꯇꯗ ꯑꯩꯈꯣꯏꯒꯤ ꯁ꯭ꯋꯥꯏꯗ ꯃꯣꯕ ꯁꯥꯒꯠꯂꯀꯥꯟꯗ ꯑꯦꯇꯦꯛ ꯇꯧꯕ ꯉꯝꯗꯅ ꯀꯔꯤꯝꯇ ꯇꯧꯍꯟꯈꯤꯗꯦꯕ꯫ ꯇꯧꯍꯟꯈꯤꯗꯕ ꯑꯗꯨ ꯉꯝꯃꯒ ꯑꯁꯣꯝꯗꯅ ꯀꯔꯤꯒꯤ ꯉꯝꯗ꯭ꯔꯤꯅꯣ ꯍꯥꯏꯕꯒꯤ ꯋꯥꯐꯝꯁꯦ ꯌꯥꯝ ꯀꯟꯅꯗꯤ ꯑꯩꯈꯣꯏ ꯈꯟꯊꯕ ꯑꯃ ꯆꯪꯉꯕꯅꯤ꯫ ꯇꯧꯕꯇꯕꯨ ꯃꯃꯥꯡꯒꯤ ꯁꯣꯏꯈꯤꯕꯁꯤꯡꯗꯨ ꯁꯨꯝ ꯌꯦꯡꯉꯒ ꯂꯩꯕꯗꯨ ꯐꯠꯇꯦ꯫ ꯑꯣꯀꯦ꯫ ꯃꯃꯥꯡꯗ ꯁꯣꯏꯈꯤꯕꯗꯨ ꯌꯦꯡꯉꯒ ꯂꯩꯕ ꯐꯠꯇꯦ꯫ ꯍꯧꯖꯤꯛ ꯀꯔꯤ ꯇꯧꯕ ꯇꯥꯏ? ꯍꯧꯖꯤꯛ NCꯁꯦ ꯑꯣꯏꯔꯦ ꯈꯪꯉꯦ, ꯑꯗꯨꯒ ꯍꯧꯖꯤꯛ ꯇꯧꯈꯤꯕ ꯁꯣꯏꯈꯤꯕꯗꯨꯁꯤꯡꯗꯣ ꯈꯪꯉꯦ꯫ ꯑꯗꯨ ꯑꯣꯏꯔꯒꯗꯤ ꯁꯣꯏꯈꯤꯕꯁꯤꯡꯗꯣ ꯆꯨꯝꯊꯣꯛꯑꯒ ꯊꯕꯛ ꯇꯧꯕꯗ ꯀꯔꯤ ꯀꯥꯏ? ꯂꯥꯛꯏꯕ ꯑꯩꯈꯣꯏꯒꯤ ꯍꯧꯖꯤꯛ ꯏꯔꯥꯡꯁꯦ ꯂꯣꯏꯁꯤꯟꯅꯕ ꯍꯣꯠꯅꯕꯗ ꯑꯩꯈꯣꯏ ꯄꯨꯛꯆꯦꯜ ꯁꯦꯡꯉꯒ ꯊꯕꯛ ꯇꯧꯕꯁꯦ ꯀꯔꯤ ꯀꯥꯏ? ꯑꯅꯤꯃꯛꯀꯤ ꯃꯔꯛꯇ ꯑꯩꯈꯣꯏꯒꯤ ꯍꯧꯖꯤꯛ ꯂꯩꯔꯤꯕ ꯈꯦꯠꯅꯕꯁꯦ ꯀꯗꯥꯏꯗ ꯂꯩꯔꯤꯅꯣ ꯍꯥꯏꯗꯣ ꯍꯧꯖꯤꯛꯇꯤ ꯌꯥꯝ ꯂꯥꯏꯅ ꯎꯔꯝꯃꯅꯤ꯫ ꯑꯗꯨꯅ ꯇꯥꯏꯁꯤꯟꯅꯕ ꯉꯝꯗ꯭ꯔꯤꯁꯦ ꯀꯩꯒꯤꯅꯣ? ꯃꯣꯏꯅ ꯊꯑꯣꯏꯅ ꯇꯥꯁꯤꯟꯅꯗ꯭ꯔꯕ ꯍꯥꯏꯕ ꯋꯥꯍꯪꯗꯨꯅꯤꯗ ꯌꯥꯝ ꯀꯟꯅ ꯂꯥꯛꯏꯁꯦ꯫ ꯑꯣꯀꯦ꯫ ꯑꯗꯥꯏꯗꯅꯦ ꯑꯩꯅ ꯊꯝꯖꯅꯤꯡꯉꯤꯁꯦ꯫ ꯑꯣꯀꯦ꯫ ꯇꯥꯃꯣ, ꯀꯨꯏꯅ ꯋꯥꯔꯣꯏꯁꯤꯟ ꯄꯤꯕ ꯉꯝꯗꯅ ꯂꯩꯔꯛꯄ ꯏꯟꯗꯤꯌꯥꯒꯤ ꯐꯣꯔꯁꯁꯦ ꯋꯥꯔꯜꯒꯤ ꯒ꯭ꯂꯣꯕꯦꯜꯂꯤ ꯌꯦꯡꯀꯥꯟꯗꯗꯤ ꯐꯣꯔꯊ ꯄ꯭ꯂꯦꯁꯅꯤ, ꯃꯤꯂꯤꯇꯔꯤꯒꯤ ꯃꯥꯏꯠ ꯍꯥꯏꯕ ꯇꯥꯏ, ꯃꯤꯂꯤꯇꯔꯤꯒꯤ ꯃꯁꯤꯡ ꯌꯥꯝꯕ, ꯃꯤꯂꯤꯇꯔꯤꯒꯤ ꯍꯩꯕ ꯁꯤꯡꯕ, ꯑꯗꯨꯒ ꯐꯥꯌꯔ ꯄꯥꯋꯔꯁꯤꯡ ꯀꯔꯤꯁꯤꯡꯁꯦ ꯍꯦꯛ ꯌꯦꯡꯅꯕ ꯀꯥꯟꯗ ꯄ꯭ꯔꯤꯊꯤꯕꯤ ꯃꯅꯨꯡꯗ ꯃꯔꯤꯁꯨꯕ ꯂꯩꯕꯥꯛꯇꯨꯅꯤ ꯏꯟꯗꯤꯌꯥꯁꯦ꯫ ꯑꯗꯨ ꯑꯣꯏꯔꯗꯤ ꯃꯅꯤꯄꯨꯔꯒꯨꯝꯕ ꯄꯤꯛꯈ꯭ꯔꯕ ꯂꯩꯕꯥꯛ ꯑꯃꯗ ꯊꯣꯛꯄ ꯏꯔꯥꯡꯁꯦ ꯂꯥꯛꯁꯟꯅꯕ ꯍꯣꯠꯅꯕꯗ ꯀꯔꯤꯒꯤꯗꯃꯛꯇ ꯃꯇꯝ ꯌꯥꯝ ꯆꯪꯈꯤꯕꯅꯣ ꯍꯥꯏꯕꯒꯤ ꯀꯣꯏꯁꯟꯗꯨꯅꯤ꯫ ꯇꯥꯃꯣꯗ ꯑꯝꯇꯪ ꯂꯥꯛꯆꯔꯒꯦ꯫ ꯉꯁꯤꯒꯤ ꯀꯣꯏꯁꯟꯁꯦ ꯑꯇꯣꯞꯄ ꯀꯣꯏꯁꯟ ꯍꯪꯖꯗ꯭ꯔꯤ꯫ ꯄꯨꯛꯆꯦꯜ ꯁꯦꯡꯗꯕꯅ ꯋꯥꯔꯣꯏꯁꯤꯟ ꯄꯨꯔꯛꯇꯕꯅꯤ ꯍꯥꯏꯕꯁꯤꯗꯩꯗ ꯇꯥꯃꯣ, ꯏꯍꯥꯟ ꯍꯥꯟꯕ ꯑꯣꯄꯅꯤꯡ ꯔꯤꯃꯥꯔꯛꯁ ꯀꯃꯥꯏꯅ ꯊꯝꯕꯤꯅꯤꯡꯉꯤ ꯁꯤꯅꯤ ꯇꯥꯃꯣꯒꯤ ꯑꯣꯏꯅ? ꯁꯥꯔ, ꯄꯨꯛꯆꯦꯜ ꯁꯦꯡꯗꯕ ꯍꯥꯏꯕꯁꯤꯃꯛꯁꯨ ꯃꯁꯤ ꯄ꯭ꯔꯃꯥꯟꯗꯤ ꯂꯩꯇꯕꯅꯤꯅ, ꯄꯨꯛꯆꯦꯜ ꯁꯦꯡꯗꯦ ꯍꯥꯏꯕꯁꯤꯁꯨ ꯌꯥꯔꯣꯏ꯫ ꯑꯗꯨꯕꯨ ꯑꯩꯅ ꯊꯝꯖꯧ ꯍꯥꯏꯔꯒꯗꯤ ꯚꯥꯔꯠ ꯁꯔꯀꯥꯔ, ꯃꯔꯨꯑꯣꯏꯅ BJPꯒꯤ ꯁꯔꯀꯥꯔꯁꯦ ꯈꯖꯤꯛꯇꯪ ꯁꯤꯔꯤꯌꯁ ꯑꯣꯏꯕ ꯋꯥꯠꯂꯤ ꯍꯥꯏꯅ ꯑꯗꯨꯃꯥꯏꯅ ꯇꯧ ꯑꯩ ꯊꯝꯖꯒꯦ꯫ ꯑꯣꯀꯦ, ꯁꯤꯔꯤꯌꯁ ꯑꯣꯏꯕ ꯋꯥꯠꯂꯦ꯫ ꯁꯤꯔꯤꯌꯁ ꯑꯣꯏꯕ ꯋꯥꯠꯂꯤ꯫ ꯃꯁꯤ ꯃꯈꯣꯏꯅ ꯌꯥꯝꯅ ꯂꯥꯏꯊꯣꯛꯅ ꯈꯟꯕ, ꯑꯩꯈꯣꯏꯒꯤ ꯃꯅꯤꯄꯨꯔꯗ ꯊꯣꯛꯏꯕ ꯏꯔꯥꯡꯁꯤ ꯀꯥꯁꯃꯤꯔꯗ ꯊꯣꯛꯄ ꯏꯔꯥꯡꯒ ꯃꯈꯣꯏꯅ ꯈꯜ ꯇꯧꯅ ꯌꯦꯡꯕ ꯃꯇꯝꯗ ꯀꯥꯁꯃꯤꯔꯗ ꯊꯣꯛꯄꯗꯤ ꯌꯥꯝ ꯁꯤꯔꯤꯌꯁ ꯑꯣꯏꯅ ꯂꯧꯋꯤꯗꯅꯀꯣ꯫ ꯃꯤ 26 ꯁꯤꯕ, ꯑꯗꯨꯗ ꯂꯧꯔꯤꯕ ꯃꯤꯠꯌꯦꯡ ꯈꯣꯡꯊꯥꯡ ꯍꯦꯛꯇ ꯊꯥ ꯃꯈꯥꯏ ꯑꯃ, ꯊꯥ ꯑꯃꯒꯤ ꯃꯅꯨꯡꯁꯤꯗ ꯏꯚꯟ ꯄꯥꯀꯤꯁꯇꯥꯟꯗ ꯄ꯭ꯂꯦꯟ ꯄꯥꯏꯁꯤꯟꯗꯅ ꯈꯣꯠꯆꯤꯟꯗꯅ ꯉꯁꯥꯏ ꯕꯣꯝ ꯊꯥꯗꯕ, ꯃꯤꯁꯥꯏꯜ ꯀꯥꯞꯄ, ꯗ꯭ꯔꯣꯟ ꯀꯥꯞꯄ, ꯑꯉꯛꯄ ꯐꯪꯅ ꯇꯧꯈ꯭ꯔꯦ ꯍꯥꯏꯔꯤꯕ꯫ ꯃꯅꯤꯄꯨꯔꯗ ꯃꯗꯨꯒꯤ ꯃꯑꯣꯡꯗꯨ ꯎꯗꯦ꯫ ꯏꯔꯥꯡꯁꯤ ꯍꯦꯛ ꯊꯣꯔꯛꯄ ꯃꯇꯝ ꯃꯇꯨꯡꯗ ꯃꯈꯣꯏꯅ ꯁꯦꯀ꯭ꯌꯨꯔꯤꯇꯤ, ꯁꯦꯟꯇ꯭ꯔꯦꯜ ꯁꯦꯀ꯭ꯌꯨꯔꯤꯇꯤ ꯐꯣꯔꯁꯦꯁ ꯃꯌꯥꯝ ꯊꯥꯖꯤꯜꯂꯛꯑꯦ ꯍꯥꯏꯕꯕꯨꯗꯤ ꯑꯩꯈꯣꯏ ꯈꯪꯉꯤ꯫ ꯁꯦꯟꯇ꯭ꯔꯦꯜ ꯁꯦꯀ꯭ꯌꯨꯔꯤꯇꯤ ꯐꯣꯔꯁꯇ ꯃꯈꯣꯏꯅ ꯄꯤꯔꯤꯕ ꯑꯣꯔꯗꯔꯁꯤ ꯉꯁꯥꯏꯒꯤ ꯀꯩꯅꯣꯁꯤ ꯈꯥꯝꯖꯤꯟꯕꯒꯤ ꯃꯑꯣꯡꯗ, ꯃꯔꯛꯇ ꯂꯩꯕꯒꯤ ꯕꯐꯔ ꯖꯣꯟꯗ ꯂꯦꯞꯄꯒꯤ ꯃꯑꯣꯡꯗ ꯑꯣꯏꯅ ꯇꯧꯕ, ꯃꯗꯨꯗ ꯀ꯭ꯂꯤꯌꯥꯔ ꯀꯠ ꯑꯣꯏꯕ ꯏꯟꯁꯇ꯭ꯔꯛꯁꯟ, ꯀꯅꯥꯒꯨꯝꯕ ꯃꯤ ꯑꯃꯅ ꯑꯥꯏꯟ ꯀꯥꯏꯅ ꯊꯕꯛ ꯇꯧꯔꯒꯗꯤ ꯃꯗꯨ ꯑꯥꯏꯟꯒꯤ ꯑꯣꯏꯕ ꯊꯕꯛ ꯇꯧ ꯍꯥꯏꯕꯒꯁꯤ ꯃꯌꯦꯛ ꯁꯦꯡꯅ ꯗꯥꯏꯔꯦꯛꯁꯟꯁꯤ ꯄꯤꯗꯕ, ꯉꯥꯏꯍꯥꯛ ꯉꯥꯏꯍꯥꯛꯀꯤ ꯃꯈꯣꯏꯅ ꯇꯧꯔꯤꯕ ꯁꯦꯟꯇ꯭ꯔꯦꯜ ꯒꯚꯔꯟꯃꯦꯟꯠ ꯀꯣ, ꯃꯁꯤꯅ ꯇꯧꯔꯛꯏꯕ ꯑꯦꯄ꯭ꯔꯣꯆꯁꯤ ꯑꯩꯈꯣꯏ ꯄꯦꯟꯁꯨ ꯄꯦꯟꯗꯦ ꯃꯤꯆꯝ ꯄ꯭ꯔꯖꯥ ꯑꯃ ꯑꯣꯏꯅꯀꯣ꯫ ꯑꯗꯨꯅ ꯃꯗꯨꯅ ꯃꯔꯝ ꯑꯣꯏꯗꯅ ꯉꯁꯥꯏꯒꯤ ꯍꯥꯏꯔꯤꯕ ꯏꯔꯥꯡꯁꯤ ꯀꯨꯏꯅ ꯁꯨꯝ ꯗ꯭ꯔꯦꯛ ꯇꯧ ꯂꯩꯔꯦ, ꯆꯍꯤ 2.5 ꯐꯥꯖꯤꯜꯂꯛꯀꯗꯣꯔꯦꯀꯣ꯫ ꯑꯗꯣ ꯀꯔꯤꯒꯨꯝꯕ ꯁꯦꯟꯇ꯭ꯔꯦꯜ ꯒꯚꯔꯟꯃꯦꯟꯠ ꯃꯁꯤ ꯁꯤꯔꯤꯌꯁ ꯑꯣꯏꯅ ꯃꯊꯪ ꯃꯊꯪ, ꯏꯚꯟ ꯑꯩꯈꯣꯏꯅ ꯈꯟꯖꯕꯗꯤ ꯏꯔꯥꯡꯁꯤ ꯃꯦꯒꯤ ꯇꯥꯔꯤꯛ 3ꯗ ꯊꯣꯛꯄꯒ ꯅꯨꯃꯤꯠ ꯍꯞꯇꯥ ꯑꯃꯒꯤ ꯃꯅꯨꯡꯗ ꯑꯩꯗꯤ ꯃꯅꯤꯄꯨꯔ ꯒꯚꯔꯟꯃꯦꯟꯠꯀꯤ ꯀꯩꯅꯣꯁꯤ, ꯃꯦꯁꯤꯅꯔꯤꯁꯤ ꯐꯦꯜ ꯑꯣꯏꯔꯕꯅꯤꯅ PRꯁꯤ ꯃꯗꯨꯒꯤ ꯐꯥꯔꯁ ꯋꯤꯛꯇꯕꯨ ꯐꯥꯎꯕ ꯂꯥꯛꯐꯝ ꯊꯣꯛꯄꯅꯦ ꯍꯥꯏꯔꯤꯕ꯫ ꯃꯗꯨ ꯄꯨꯁꯤꯜꯂꯛꯇꯕꯁꯤ ꯃꯁꯤ ꯄꯣꯂꯤꯇꯤꯀꯦꯜ ꯑꯣꯏꯕ ꯃꯑꯣꯡꯁꯨ ꯃꯥꯜꯂꯤ꯫ ꯁꯦꯟꯇꯔꯗꯁꯨ BJPꯒꯤ ꯒꯚꯔꯟꯃꯦꯟꯠ ꯂꯩꯕ, ꯁ꯭ꯇꯦꯠꯇꯁꯨ BJPꯒꯤ ꯒꯚꯔꯟꯃꯦꯟꯠ ꯂꯩꯕ, ꯑꯗꯨꯃꯥꯏꯅ ꯇꯧꯅ ꯁꯦꯟꯇꯔꯁꯤꯅ ꯗꯤꯂꯦ ꯇꯧꯕꯒꯤ ꯃꯑꯣꯡ, ꯍꯥꯏꯗꯤ ꯀꯔꯤ ꯍꯥꯏꯅꯤ, ꯌꯥꯝꯅ ꯁꯤꯔꯤꯌꯁ ꯑꯣꯏꯗꯕꯒꯤ ꯃꯑꯣꯡꯁꯤꯅ ꯃꯔꯝ ꯑꯣꯏꯗꯨꯅ ꯍꯧꯖꯤꯛꯁꯦ ꯁꯨꯝ ꯊꯦꯡꯉꯦ ꯍꯥꯏꯕꯁꯤꯃꯁꯨ ꯂꯩꯔꯦꯀꯣ꯫ ꯑꯗꯨꯒ ꯍꯧꯖꯤꯛꯀꯤ ꯀꯣꯡꯒ꯭ꯔꯦꯁꯀ BJPꯒ ꯍꯨꯟꯅꯕꯗꯨꯗꯤ ꯑꯃꯔꯣꯝꯗ ꯄꯣꯂꯤꯇꯤꯀꯦꯜ ꯔꯦꯇꯣꯔꯤꯛ ꯍꯥꯏꯇꯥꯔꯦꯀꯣ꯫ Political rhetoric is quite common ꯗꯦꯃꯣꯀ꯭ꯔꯦꯁꯤꯗꯗꯤ ꯍꯥꯏꯇꯥꯔꯦꯀꯣ꯫ ꯀꯔꯤ ꯍꯥꯏꯅꯤ, ꯈꯔꯁꯨ ꯍꯦꯟꯖꯤꯟꯅ ꯁꯨꯝ ꯍꯥꯏꯅꯩ ꯍꯥꯏꯔꯤꯕ꯫ ꯄꯣꯂꯤꯇꯤꯁꯤꯌꯟ ꯑꯃꯅ ꯑꯇꯣꯞꯄꯁꯤꯡꯒꯤ ꯃꯇꯥꯡꯗ ꯈꯔ ꯍꯦꯟꯖꯤꯟꯅ ꯍꯥꯏꯅꯩꯗꯅꯀꯣ꯫ ꯁꯤ ꯈꯨꯗꯝ ꯑꯣꯏꯅ ꯍꯥꯏꯕꯗ ꯍꯧꯖꯤꯛ ꯔꯥꯍꯨꯜ ꯒꯥꯟꯙꯤꯅ ꯚꯣꯠ ꯆꯣꯔꯤ ꯍꯥꯏꯅ ꯋꯥꯍꯩꯒꯁꯤ ꯀꯣꯏꯟ ꯇꯧꯏ ꯍꯥꯏꯔꯤꯕ꯫ ꯍꯣꯏ, ꯍꯣꯏ꯫ ꯊꯥꯡꯒꯩ ꯁꯦꯡꯕꯒꯤꯗꯤ ꯚꯣꯠ ꯆꯣꯔꯤ ꯍꯥꯏꯁꯤ ꯀꯔꯤ ꯍꯥꯏꯅꯤ? ꯃꯁꯤ ꯂꯩꯇꯕ ꯄꯣꯠ ꯑꯃꯅꯦꯕ꯫ ꯊꯥꯡꯒꯩ ꯁꯦꯡꯕꯗꯤ ꯍꯧꯖꯤꯛꯀꯤ ꯏꯂꯦꯛꯇꯣꯔꯦꯜ ꯔꯣꯜ ꯆꯨꯝꯅ ꯁꯦꯝꯗꯦ ꯍꯥꯏꯕꯒꯤ ꯋꯥꯅꯦꯕ꯫ ꯌꯦꯁ꯫ ꯊꯥꯡꯒꯩ ꯁꯦꯡꯕꯒꯤ ꯐꯦꯛꯆꯨꯋꯦꯜ ꯄꯣꯖꯤꯁꯟꯗꯤ ꯏꯂꯦꯛꯇꯣꯔꯦꯜ ꯔꯣꯜ ꯁꯦꯝꯕꯗ ꯃꯤ ꯂꯧꯊꯣꯛꯄ ꯈꯪꯗꯦ, ꯍꯥꯞꯆꯤꯟꯕꯅꯤ ꯈꯪꯗꯦ, ꯃꯥꯒꯤ ꯏꯂꯦꯛꯁꯟ ꯀꯃꯤꯁꯟꯅ ꯄꯤꯔꯤꯕ ꯒꯥꯏꯗꯂꯥꯏꯟ ꯅꯠꯇ꯭ꯔꯒ Representation of the People Act 1950ꯅ ꯄꯤꯔꯤꯕ ꯒꯥꯏꯗꯂꯥꯏꯟꯗꯣ ꯆꯨꯝꯅ ꯇꯧꯗꯦ, ꯏꯂꯦꯛꯁꯟ ꯀꯃꯤꯁꯟꯁꯦ BJPꯒꯤ ꯁꯔꯀꯥꯔꯅ ꯏꯟꯐ꯭ꯂꯨꯌꯦꯟꯁ ꯇꯧꯏ ꯍꯥꯏꯔꯤꯕ ꯄꯣꯠꯁꯦ ꯄꯣꯂꯤꯇꯤꯀꯦꯜ ꯔꯦꯇꯣꯔꯤꯛ ꯑꯣꯏꯅ ꯚꯣꯠ ꯆꯣꯔ ꯍꯥꯏꯅ ꯄꯨꯊꯣꯔꯛꯏ ꯍꯥꯏꯔꯤꯕ꯫ ꯃꯁꯤ ꯑꯗꯨꯝ ꯍꯥꯏꯅꯕ ꯄꯣꯠꯅꯤ, ꯂꯥꯜꯂꯤ ꯍꯥꯏꯕꯗꯤ ꯅꯠꯇꯦ꯫ ꯄꯣꯂꯤꯇꯤꯀꯦꯜ ꯔꯦꯇꯣꯔꯤꯛ ꯍꯥꯏꯁꯦ ꯑꯦꯕ꯭ꯔꯤꯋꯦꯌꯔ, ꯀꯔꯤ ꯍꯥꯏꯅꯤ, ꯋꯥꯔꯜꯗ, ꯑꯃꯦꯔꯤꯀꯥꯗ ꯍꯧꯖꯤꯛꯀꯤ ꯗꯣꯅꯥꯜꯗ ꯇ꯭ꯔꯝꯞꯅ ꯍꯥꯏꯔꯤꯗꯅꯀꯣ, "Make America Great Again" ꯀꯥꯏ꯫ ꯀꯔꯤꯅꯣ ꯍꯥꯏꯁꯤꯕꯣ? ꯀꯃꯥꯏꯅ ꯇꯧꯅ ꯒ꯭ꯔꯦꯠ ꯑꯣꯏꯗꯣꯏꯅꯣ? ꯒ꯭ꯔꯦꯠꯀꯤ ꯃꯤꯅꯤꯡ ꯀꯔꯤꯅꯣ? ꯑꯗꯨꯕꯨ ꯚꯣꯠ ꯈꯣꯝꯕꯗꯗꯤ "ꯃꯦꯛ ꯑꯃꯦꯔꯤꯀꯥ ꯒ꯭ꯔꯦꯠ ꯑꯒꯦꯟ" ꯀꯥꯏꯗꯣ ꯃꯥꯒꯤ ꯂꯩꯔꯤꯕ ꯚꯣꯇꯔꯁꯤꯡꯗꯨꯅ ꯇꯥꯕꯗ ꯁꯨꯝ ꯅꯨꯡꯉꯥꯏꯗꯅꯀꯣ꯫ ꯃꯗꯨꯒꯤ ꯃꯇꯨꯡ ꯏꯟꯅ ꯃꯥꯏ ꯚꯣꯠ ꯐꯪꯅꯕ ꯍꯣꯠꯅꯔꯤꯅꯤ ꯍꯥꯏꯔꯤꯕ꯫ ꯏꯟ ꯗ ꯁꯦꯝ ꯋꯦ, ꯃꯅꯤꯄꯨꯔꯗ ꯁꯨꯃꯥꯏꯅ ꯇꯧꯅ ꯑꯃ ꯑꯃ ꯍꯨꯟꯅꯕ, ꯍꯥꯏꯅꯕ ꯍꯥꯏꯕꯁꯤ ꯑꯔꯥꯟꯕ ꯀꯩꯁꯨ ꯂꯩꯇꯦ, ꯍꯥꯏꯅꯒꯗꯕꯅꯤ꯫ ꯍꯥꯏꯔꯤꯕꯁꯦ ꯑꯃꯔꯣꯝꯗꯗꯤ ꯍꯥꯏꯔꯤꯕ ꯒꯣꯔꯃꯦꯟ, ꯁꯦꯟꯇ꯭ꯔꯦꯜ ꯒꯣꯔꯃꯦꯟ, ꯁ꯭ꯄꯦꯁꯤꯌꯦꯜꯂꯤ ꯍꯧꯖꯤꯛ ꯃꯅꯤꯄꯨꯔꯗ PR ꯂꯩ ꯍꯥꯏꯕꯩ ꯋꯥꯅꯤ, ꯃꯅꯤꯄꯨꯔꯒꯤ ꯁꯔꯀꯥꯔꯁꯦ ꯊꯥꯡꯒꯩ ꯁꯦꯡꯕꯗꯤ ꯁꯦꯟꯇꯔꯅ ꯄꯥꯜꯂꯤꯕꯅꯤꯗꯅꯀꯣ꯫ ꯁꯦꯟꯇꯔꯕꯨꯅꯦꯕ ꯉꯁꯥꯏꯒꯤ ꯑꯣꯄꯣꯖꯤꯁꯟ ꯄꯥꯔꯇꯤꯅ, ꯀꯣꯡꯒ꯭ꯔꯦꯁ ꯄꯥꯔꯇꯤꯅ ꯄꯨꯜ ꯑꯞ ꯇꯧꯔꯤꯕꯁꯦ꯫ ꯄꯨꯜ ꯑꯞ ꯇꯧꯐꯝ ꯊꯣꯛꯏ꯫ ꯄꯨꯜ ꯑꯞ ꯇꯧꯗ꯭ꯔꯒꯗꯤ ꯃꯣꯏꯅ ꯇꯧꯅꯤꯡ ꯇꯧꯅꯤꯡꯕꯗ ꯇꯧꯗꯨꯅ ꯑꯗꯨꯒꯤ ꯚꯤꯛꯇꯤꯝ ꯑꯣꯏꯔꯤꯕ, ꯑꯋꯥꯕ ꯁꯐꯔꯤꯡ ꯇꯧꯔꯤꯕꯗꯤ ꯃꯅꯤꯄꯨꯔꯒꯤ ꯄ꯭ꯔꯖꯥꯅꯤꯗꯅ ꯁꯥꯔ꯫ ꯌꯦꯁ꯫ ꯑꯗꯨꯅ ꯀꯣꯡꯒ꯭ꯔꯦꯁ ꯄꯥꯔꯇꯤꯅ ꯁꯨꯃꯥꯏꯅ ꯍꯥꯏꯕꯁꯦ ꯍꯥꯏꯐꯝ ꯊꯣꯛꯇꯅ ꯍꯥꯏꯔꯛꯄꯅꯦꯅ ꯑꯩ ꯑꯍꯥꯟꯕ ꯑꯁꯨꯃꯥꯏꯅ ꯇꯧꯅ ꯑꯗꯨꯃꯥꯏꯅ ꯊꯝꯖꯒꯦ ꯁꯥꯔ꯫